ꯈꯨꯔꯨꯝꯖꯔꯤ꯫ ꯃꯤꯠꯌꯦꯡ ꯇꯥꯕꯤꯔꯤꯕꯁꯤꯡꯕꯨ ISTV ꯅ꯭ꯌꯨꯁꯅ ꯇꯔꯥꯝꯅ ꯑꯣꯛꯆꯔꯤ꯫ ꯍꯧꯖꯤꯛ ꯃꯔꯨꯑꯣꯏꯕ ꯄꯥꯎꯗ꯫ ꯆꯤꯡꯈꯩꯉꯥꯟꯕꯅ ꯑꯦꯁꯤꯌꯥꯒꯤ ꯈ꯭ꯋꯥꯏꯗꯒꯤ ꯅꯧꯔꯤꯕ ꯃꯥꯎꯟꯠ ꯑꯦꯚꯔꯦꯁ ꯖꯣꯏ ꯇꯧꯕ ꯆꯤꯡꯀꯥꯔꯣꯏ ꯑꯣꯏꯈ꯭ꯔꯦ꯫ ꯃꯈꯥ ꯇꯥꯅ ꯃꯅꯤꯄꯨꯔꯤ ꯃꯆꯥ ꯑꯍꯨꯝ ꯑꯃꯁꯨ ꯃꯥꯎꯟꯠ ꯑꯦꯚꯔꯦꯁꯀꯤ ꯃꯇꯣꯜꯂꯣꯝꯗ ꯀꯥꯈ꯭ꯔꯦ꯫ ꯑꯃꯗꯤ ꯑꯁꯥꯝꯗꯒꯤ ꯗ꯭ꯔꯥꯏꯚꯔ ꯑꯃ ꯍꯥꯠꯈꯤꯕꯒꯤ ꯏꯔꯥꯡ ꯂꯥꯛꯀꯗꯧꯔꯤ꯫ ꯍꯧꯖꯤꯛ ꯄꯥꯎ ꯁꯟꯗꯣꯛꯅ ꯄꯤꯖꯔꯤ꯫ ꯃꯅꯤꯄꯨꯔ ꯃꯆꯥ ꯆꯤꯡꯈꯩꯉꯥꯟꯕꯅ ꯑꯦꯁꯤꯌꯥ ꯂꯩꯕꯥꯛꯀꯤ ꯑꯣꯏꯕ ꯈ꯭ꯋꯥꯏꯗꯒꯤ ꯅꯍꯥ ꯑꯣꯏꯔꯤꯕ ꯆꯤꯡꯀꯥꯔꯣꯏꯅꯤ ꯍꯥꯏꯅ ꯉꯁꯤ ꯅꯦꯄꯥꯜ ꯒꯣꯚꯔꯟꯃꯦꯟꯠꯅ ꯂꯥꯎꯊꯣꯛꯈ꯭ꯔꯦ꯫ ꯃꯦꯒꯤ ꯇꯥꯡ 18ꯒꯤ ꯑꯌꯨꯛ ꯄꯨꯡ 5ꯒ ꯃꯤꯅꯤꯠ 15 ꯇꯥꯕ ꯃꯇꯝꯗ ꯃꯥꯂꯦꯝꯒꯤ ꯈ꯭ꯋꯥꯏꯗꯒꯤ ꯋꯥꯡꯕ ꯆꯤꯡꯗꯣꯜ ꯃꯥꯎꯟꯠ ꯑꯦꯚꯔꯦꯁ ꯃꯇꯣꯜ ꯂꯣꯝꯗꯨꯅ ꯑꯦꯁꯤꯌꯥꯒꯤ ꯔꯦꯀꯣꯔꯗ ꯊꯝꯕ ꯉꯝꯈꯤꯕꯅꯤ꯫ ꯃꯍꯥꯛꯀꯤ ꯆꯍꯤ 16ꯀ ꯊꯥ 7ꯇꯃꯛ ꯉꯥꯏꯔꯤ꯫ ꯑꯃꯔꯣꯝꯗ, USA ꯃꯆꯥ ꯖꯣꯔꯗꯥꯟ ꯔꯣꯃꯥꯔꯤꯑꯣꯅ ꯆꯍꯤ 13ꯒ ꯊꯥ 10ꯗ ꯃꯥꯎꯟꯠ ꯑꯦꯚꯔꯦꯁ ꯖꯣꯏ ꯇꯧꯗꯨꯅ ꯃꯥꯂꯦꯝꯒꯤ ꯈ꯭ꯋꯥꯏꯗꯒꯤ ꯅꯍꯥ ꯑꯣꯏꯔꯤꯕ ꯃꯥꯎꯟꯠ ꯑꯦꯚꯔꯦꯁ ꯖꯣꯏ ꯇꯧꯕ ꯖꯣꯔꯗꯥꯟ ꯔꯣꯃꯥꯔꯤꯑꯣꯅ ꯑꯣꯏꯔꯤ꯫ ꯃꯍꯥꯛꯅ 1996ꯀꯤ ꯖꯨꯂꯥꯏꯒꯤ ꯇꯥꯡ 12ꯗ ꯃꯥꯎꯟꯠ ꯑꯦꯚꯔꯦꯁꯀꯤ ꯁꯃꯤꯠ ꯇꯧꯈꯤꯕꯅꯤ꯫ North East India Mount Everest ꯑꯦꯛꯁꯄꯤꯗꯤꯁꯟꯗ ꯃꯅꯤꯄꯨꯔꯤ ꯃꯆꯥ ꯕꯤꯗ꯭ꯌꯥꯄꯇꯤ ꯑꯃꯗꯤ ꯆꯤꯡꯈꯩꯉꯥꯟꯕꯅ ꯃꯥꯎꯟꯠ ꯑꯦꯚꯔꯦꯁꯀꯤ ꯃꯇꯣꯜ ꯂꯣꯝꯗ ꯀꯥꯈ꯭ꯔꯕ ꯃꯇꯨꯡꯗ ꯃꯅꯤꯄꯨꯔ ꯃꯆꯥ ꯑꯍꯨꯝ ꯑꯃꯁꯨ ꯉꯁꯤ ꯃꯥꯎꯟꯠ ꯑꯦꯚꯔꯦꯁꯀꯤ ꯃꯇꯣꯟ ꯀꯥꯈ꯭ꯔꯦ꯫ ꯃꯈꯣꯏꯁꯤꯡ ꯑꯗꯨꯗꯤ ꯅꯣꯔꯊ ꯏꯁ꯭ꯠ ꯏꯟꯗꯤꯌꯥꯒꯤ ꯃꯥꯎꯟꯠ ꯑꯦꯚꯔꯦꯁ ꯑꯦꯛꯁꯄꯤꯗꯤꯁꯟ ꯇꯤꯝꯒꯤ ꯗꯤꯄꯨꯇꯤ ꯂꯤꯗꯔ 1 ꯑꯣꯏꯔꯤꯕ ꯄꯨꯌꯥꯝꯆꯥ ꯃꯣꯍꯟ ꯑꯃꯗꯤ NCCꯒꯤ ꯇꯤꯝꯗ ꯌꯥꯎꯔꯛꯈꯤꯕ ꯃꯩꯇꯩ ꯃꯆꯥ ꯆꯤꯡꯀꯥꯔꯣꯏ ꯁꯤꯔꯣꯝ ꯁꯪꯀꯔ ꯑꯃꯗꯤ ꯐꯥꯏꯔꯦꯟꯕꯝ ꯕꯤꯗ꯭ꯌꯥꯆꯥꯟꯅꯤ꯫ ꯁꯤꯔꯣꯝ ꯁꯪꯀꯔ ꯑꯃꯗꯤ ꯐꯥꯏꯔꯦꯟꯕꯝ ꯕꯤꯗ꯭ꯌꯥꯆꯥꯟꯅ ꯉꯁꯤ ꯑꯌꯨꯛ ꯄꯨꯡ 8ꯒꯤ ꯃꯃꯥꯡꯗ ꯃꯥꯎꯟꯠ ꯑꯦꯚꯔꯦꯁꯀꯤ ꯃꯇꯣꯜ ꯂꯣꯝꯕ ꯉꯝꯈꯤ꯫ ꯄꯨꯌꯥꯝ ꯃꯣꯍꯟꯅ ꯑꯌꯨꯛꯀꯤ ꯄꯨꯡ 11ꯒꯤ ꯃꯃꯥꯡꯗ ꯃꯥꯎꯟꯠ ꯑꯦꯚꯔꯦꯁꯀꯤ ꯃꯇꯣꯜ ꯂꯣꯝꯗ ꯀꯥꯈꯤ꯫ ꯁꯤꯔꯣꯝ ꯁꯪꯀꯔ ꯑꯁꯤ ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ ꯋꯥꯍꯦꯡ ꯈꯨꯃꯟꯗꯒꯤꯅꯤ, ꯕꯤꯗ꯭ꯌꯥꯆꯥꯟꯅ ꯃꯣꯏꯔꯥꯡꯗꯒꯤꯅꯤ ꯍꯥꯏꯔꯤ꯫ MMTAꯒꯤ ꯃꯤꯍꯨꯠ ꯑꯣꯏꯅ ꯌꯥꯎꯔꯤꯕ ꯄꯨꯌꯥꯝꯆꯥ ꯃꯣꯍꯟꯅ ꯂꯝꯁꯥꯡ ꯄꯨꯂꯤꯁ ꯁ꯭ꯇꯦꯁꯟꯒꯤ ꯃꯅꯨꯡ ꯆꯟꯕ ꯂꯝꯁꯥꯡ ꯕꯖꯥꯔꯗꯒꯤꯅꯤ ꯍꯥꯏꯔꯤ꯫ ꯑꯍꯥꯟꯕ ꯅꯣꯔꯊ ꯏꯁ꯭ꯠ ꯑꯦꯛꯁꯄꯤꯗꯤꯁꯟ ꯑꯁꯤ ꯃꯥꯏ ꯄꯥꯛꯄꯅ ꯑꯋꯥꯡ ꯅꯣꯡꯄꯣꯛꯀꯤ ꯃꯤꯑꯣꯏꯁꯤꯡ ꯍꯩꯊꯣꯏ ꯁꯤꯡꯊꯣꯏꯕ ꯑꯃꯗꯤ ꯄꯤꯊꯣꯔꯛꯄ ꯀꯌꯥ ꯂꯩ ꯍꯥꯏꯕꯗꯨ ꯇꯥꯛꯂꯦ꯫ ꯑꯦꯛꯁꯄꯤꯗꯤꯁꯟ ꯑꯁꯤꯕꯨ ꯃꯄꯨꯡ ꯐꯥꯅꯕ ꯃꯇꯦꯡ ꯄꯥꯡꯂꯤꯕ ꯃꯔꯨ ꯑꯣꯏꯅ NEC ꯑꯃꯗꯤ ꯑꯋꯥꯡ ꯅꯣꯡꯄꯣꯛꯀꯤ ꯁ꯭ꯇꯦꯠꯁꯤꯡꯕꯨꯁꯨ ꯇꯧꯕꯤꯃꯜ ꯈꯪꯕ ꯎꯠꯂꯛꯂꯤ꯫ ꯀꯗꯥꯅꯁꯨ ꯂꯝꯗꯝ ꯑꯁꯤꯒꯤ ꯃꯤꯑꯣꯏ ꯃꯉꯥꯅ ꯃꯥꯎꯟꯠ ꯑꯦꯚꯔꯦꯁ ꯀꯥꯕ ꯉꯝꯈꯤꯕꯗ ꯅꯨꯡꯉꯥꯏꯕ ꯐꯣꯡꯗꯣꯛꯄꯒ ꯂꯣꯏꯅꯅ ꯃꯁꯤꯕꯨ ꯁꯤꯜꯂꯤꯕ MMTAꯕꯨ ꯊꯥꯒꯠꯄ ꯐꯣꯡꯗꯣꯔꯛꯂꯤ꯫ ꯄꯨꯌꯥꯝꯆꯥ ꯃꯣꯍꯟꯅ ꯃꯥꯎꯟꯠ ꯑꯦꯚꯔꯦꯁ ꯀꯥꯕ ꯉꯝꯈꯤꯕꯗ CPI ꯂꯝꯁꯥꯡ ꯂꯣꯀꯦꯜ ꯀꯥꯎꯟꯁꯤꯜꯅ ꯊꯥꯒꯠꯄ ꯐꯣꯡꯗꯣꯔꯛꯂꯤ꯫ ꯆꯤꯡ ꯇꯝ ꯌꯨꯅꯥꯏꯇꯦꯗ ꯑꯦꯁꯣꯁꯤꯌꯦꯁꯟꯁꯨ ꯃꯩꯇꯩ ꯆꯅꯨ ꯕꯤꯗ꯭ꯌꯥꯄꯇꯤ ꯑꯃꯗꯤ ꯆꯍꯤ ꯅꯧꯔꯤꯕ ꯆꯤꯡꯈꯩꯉꯥꯟꯕꯅ ꯑꯦꯚꯔꯦꯁ ꯃꯇꯣꯜꯂꯣꯝꯗ ꯀꯥꯗꯨꯅ ꯑꯅꯧꯕ ꯏꯇꯤꯍꯥꯁ ꯑꯃ ꯁꯦꯝꯕ ꯉꯝꯈꯤꯕꯗ ꯊꯥꯒꯠꯄ ꯐꯣꯡꯗꯣꯔꯛꯂꯤ꯫ ꯑꯁꯥꯝꯗꯒꯤ ꯇ꯭ꯔꯛ ꯗ꯭ꯔꯥꯏꯚꯔ ꯀꯨꯃꯦꯠ ꯑꯂꯤꯕꯨ ꯁꯛꯈꯪꯗꯕꯁꯤꯡꯅ ꯍꯥꯠꯂꯝꯕꯒ ꯂꯣꯏꯅꯅ ꯃꯍꯥꯛꯅ ꯊꯧꯕ ꯒꯥꯔꯤ ꯍꯧꯖꯤꯛ ꯐꯥꯎꯕ ꯃꯐꯝ ꯈꯪꯗꯅ ꯂꯩꯔꯤꯕ ꯑꯁꯤꯒꯤ ꯃꯇꯥꯡꯗ ꯑꯁꯥꯝ ꯑꯃꯁꯨꯡ ꯃꯅꯤꯄꯨꯔꯒꯤ ꯗ꯭ꯔꯥꯏꯚꯔ ꯌꯨꯅꯤꯌꯟꯁꯤꯡꯒꯤ ꯈꯣꯡꯖꯪ ꯂꯥꯛꯀꯗꯧꯔꯤ꯫ ꯍꯤꯔꯝ ꯑꯁꯤꯒ ꯃꯔꯤ ꯂꯩꯅꯅ ꯉꯁꯤ All Manipur Road Transport Drivers and Motors Worker Unionꯒꯤ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ All Assam Minority Student Union ꯎꯗꯥꯟꯄꯨꯔꯤ ꯗꯤꯁꯇ꯭ꯔꯤꯛꯀꯤ ꯌꯨꯅꯤꯠ ꯄ꯭ꯔꯁꯤꯗꯦꯟꯠ ꯈꯨꯔꯁꯤꯗ ꯑꯂꯥꯝꯅ ꯃꯦ 9ꯗ ꯂꯩꯈꯤꯗ꯭ꯔꯕ ꯀꯨꯃꯦꯠ ꯑꯂꯤ ꯁꯦꯛꯃꯥꯏꯗ ꯂꯩꯕ ꯍꯣꯇꯦꯜ ꯑꯃꯗꯒꯤ ꯑꯃꯨꯕ ꯃꯆꯨꯒꯤ ꯀꯥꯔ ꯑꯃꯗ ꯐꯥꯗꯨꯅ ꯄꯨꯈ꯭ꯔꯒ ꯍꯥꯠꯈꯤꯕꯅꯤ꯫ ꯃꯤꯍꯥꯠ ꯑꯁꯤꯒꯤ ꯃꯇꯥꯡꯗ ꯃꯅꯤꯄꯨꯔ ꯁꯔꯀꯥꯔꯅ ꯂꯪꯂꯥ ꯂꯪꯖꯤꯜ ꯑꯃꯠꯇ ꯄꯨꯊꯣꯛꯇꯕꯁꯤ ꯂꯥꯏꯕꯛ ꯊꯤꯕꯅꯤ꯫ ꯍꯤꯔꯝꯁꯤꯒ ꯃꯔꯤ ꯂꯩꯅꯅ ꯃꯦꯃꯣꯔꯦꯟꯗꯝ ꯑꯃ ꯃꯅꯤꯄꯨꯔꯒꯤ DGPꯗ ꯄꯤꯁꯤꯟꯅꯅꯕ ꯗ꯭ꯔꯥꯏꯚꯔꯁ ꯌꯨꯅꯤꯌꯟꯗ ꯈꯨꯠꯁꯤꯟꯅꯈ꯭ꯔꯦ꯫ ꯁꯔꯀꯥꯔꯅ ꯑꯊꯨꯕ ꯃꯇꯝꯗ ꯃꯤꯍꯥꯠꯄꯁꯤꯡ ꯄꯨꯊꯣꯛꯇ꯭ꯔꯕꯗꯤ ꯑꯁꯥꯝꯒꯤ ꯁꯤꯚꯤꯜ ꯁꯣꯁꯥꯏꯇꯤ ꯑꯣꯔꯒꯅꯥꯏꯖꯦꯁꯟ ꯀꯌꯥꯒ ꯈꯨꯠꯁꯝꯅꯗꯨꯅ ꯑꯀꯟꯕ ꯈꯣꯡꯖꯪ ꯀꯌꯥ ꯆꯪꯁꯤꯜꯂꯒꯅꯤ ꯍꯥꯏꯈꯤ꯫ ꯌꯨꯅꯤꯌꯟꯒꯤ ꯁꯦꯀ꯭ꯔꯦꯇꯔꯤ ꯀꯨꯂꯃꯅꯤꯅ ꯍꯟꯗꯛꯀꯤ ꯊꯧꯗꯣꯛ ꯑꯁꯤꯗ ꯁꯔꯀꯥꯔꯅ ꯑꯀꯟꯕ ꯊꯕꯛ ꯂꯧꯈꯠꯇ꯭ꯔꯕꯗꯤ ꯑꯁꯥꯝꯗ ꯃꯅꯤꯄꯨꯔꯒꯤ ꯒꯥꯔꯤꯁꯤꯡ ꯆꯠꯊꯣꯛ ꯆꯠꯁꯤꯟ ꯇꯧꯕꯗ ꯑꯊꯤꯡꯕ ꯊꯝꯈ꯭ꯔꯕꯗꯤ ꯈꯨꯗꯣꯡꯆꯥꯗꯕ ꯀꯌꯥ ꯃꯥꯌꯣꯛꯅꯒꯅꯤ꯫ ꯑꯊꯨꯕ ꯃꯇꯝꯗ ꯁꯔꯀꯥꯔꯅ ꯆꯞ ꯆꯥꯕ ꯊꯕꯛ ꯂꯧꯈꯠꯄꯤꯅꯕ ꯄꯨꯛꯅꯤꯡ ꯆꯤꯡꯁꯤꯜꯂꯛꯂꯤ꯫ ꯁ꯭ꯇꯦꯠ ꯑꯃꯒꯤ ꯑꯃꯒꯤ ꯑꯣꯏꯕꯅ ꯃꯔꯝꯅ ꯑꯩꯈꯣꯏꯅ All Manipur Drivers Motor Worker Unionꯒꯤ ꯗ꯭ꯔꯥꯏꯚꯔꯁꯤꯡꯒꯤ ꯁ꯭ꯋꯥꯔꯊꯗ, ꯗ꯭ꯔꯥꯏꯚꯔꯁꯤꯡꯒꯤ ꯏꯟꯇꯔꯦꯁꯇ ꯊꯕꯛ ꯇꯧꯕ ꯑꯃ ꯑꯣꯏꯔꯨꯕꯅꯤꯅ, ꯑꯗꯨꯅ ꯃꯄꯥꯟ ꯂꯝꯒꯤ ꯑꯣꯔꯒꯅꯥꯏꯖꯦꯁꯟꯁꯤꯡ, ꯃꯄꯥꯟ ꯂꯝꯒꯤ ꯌꯨꯅꯤꯌꯟꯁꯤꯡ, ꯃꯄꯥꯟ ꯂꯝꯒꯤ ꯂꯩꯔꯤꯕ ꯑꯇꯩ ꯃꯣꯏꯒꯤ ꯗꯤꯁꯇ꯭ꯔꯤꯛꯁꯤꯡꯒꯤ ꯂꯩꯔꯤꯕꯁꯤꯡꯁꯤꯗ ꯄ꯭ꯔꯦꯁꯔ ꯑꯃ ꯂꯥꯛꯄꯅꯤꯅ, ꯃꯗꯨ ꯑꯩꯈꯣꯏꯗꯁꯨ ꯇꯧꯗ ꯌꯥꯗꯕ ꯈꯔ ꯑꯁꯤꯒꯨꯝꯕ ꯁꯤ ꯂꯩꯕ ꯃꯔꯝꯅ ꯒꯚꯔꯟꯃꯦꯟꯠꯗ ꯑꯩ ꯍꯥꯏꯖꯅꯤꯡꯕꯗꯤ, ꯃꯁꯤ ꯌꯥꯔꯒꯗꯤ ꯃꯁꯤꯒꯤ ꯊꯕꯛꯁꯤ ꯌꯥꯝ ꯊꯨꯅ ꯂꯪꯂꯥꯁꯤ ꯄꯨꯊꯣꯛꯑꯒ ꯀꯔꯤꯅꯣ ꯍꯥꯏꯕ ꯒꯚꯔꯟꯃꯦꯟꯠꯒꯤ ꯀꯩꯅꯣꯗꯨꯗꯤ ꯇꯧꯍꯟꯅꯤꯡꯉꯤ꯫ ꯑꯃꯔꯣꯝꯗ, ꯇ꯭ꯔꯛ ꯗ꯭ꯔꯥꯏꯚꯔ ꯀꯨꯃꯤꯠ ꯑꯂꯤ ꯃꯤꯁꯤꯒꯤ ꯃꯇꯥꯡꯗ ꯆꯦꯟꯅꯕꯁꯤꯡ ꯁꯔꯀꯥꯔꯅ ꯐꯥꯅꯕ ꯀꯟꯅ ꯍꯣꯠꯅꯔꯤ꯫ ꯁꯔꯀꯥꯔꯅ ꯂꯧꯈꯠꯂꯛꯂꯤꯕ ꯊꯕꯛ ꯑꯁꯤꯗ ꯃꯤꯌꯥꯝꯅ ꯃꯇꯦꯡ ꯄꯥꯡꯕꯤꯌꯨ꯫ ꯑꯃꯔꯣꯝꯗ, ꯇꯣꯉꯥꯟ ꯇꯣꯉꯥꯟꯕ ꯂꯥꯜꯍꯧꯂꯨꯞꯁꯤꯡꯅ ꯁꯔꯀꯥꯔꯗ ꯆꯪꯖꯔꯛꯄꯗ ꯃꯅꯤꯄꯨꯔ ꯁꯔꯀꯥꯔꯅ ꯇꯔꯥꯝꯅ ꯑꯣꯛꯏ꯫ ꯃꯅꯤꯄꯨꯔꯤ ꯃꯤꯌꯥꯝꯅꯁꯨ ꯀꯣꯑꯣꯄꯔꯦꯁꯟ ꯄꯤꯕꯤꯌꯨ ꯍꯥꯏꯈꯤ꯫ ꯑꯩꯈꯣꯏ ꯃꯅꯤꯄꯨꯔꯗ ꯂꯩꯕ ꯏꯆꯤꯟ ꯏꯅꯥꯎ ꯄꯨꯝꯅꯃꯛ, ꯑꯩꯈꯣꯏ ꯄꯨꯝꯅꯃꯛ, ꯑꯩ ꯌꯥꯎꯅ ꯑꯩꯈꯣꯏ ꯂꯩꯔꯤꯕ ꯃꯥꯏꯟꯁꯦꯠꯁꯦ ꯃꯁꯤ ꯈꯤꯇꯪ ꯍꯣꯡꯗꯣꯛꯄꯗꯤ ꯆꯨꯝꯕ ꯃꯥꯜꯂꯦ ꯍꯥꯏꯅ ꯂꯧꯋꯦꯕ꯫ ꯑꯩꯈꯣꯏ ꯐꯩ, ꯃꯗꯨ ꯆꯨꯝꯃꯤ, ꯌꯥꯝꯅ ꯌꯥꯝ ꯀꯟꯁꯔꯟ ꯂꯩꯕ ꯋꯥꯅꯤ꯫ ꯑꯩꯈꯣꯏꯁꯨ ꯑꯩꯈꯣꯏꯒꯤ ꯃꯤ ꯃꯄꯥꯟꯗ ꯀꯔꯤꯒꯨꯝꯕ ꯑꯁꯣꯛ ꯑꯄꯟ ꯊꯣꯛꯑꯗꯤ ꯑꯩꯈꯣꯏꯁꯨ ꯅꯨꯡꯉꯥꯏꯇꯦ꯫ ꯃꯈꯣꯏꯁꯨ ꯁꯣꯝꯗꯒꯤ ꯁꯥꯊꯤꯅ ꯊꯣꯛꯄꯁꯤ ꯅꯨꯡꯉꯥꯏꯔꯝꯃꯣꯏꯅ ꯈꯜꯂꯤ꯫ ꯃꯗꯨ ꯄꯨꯝꯅꯃꯛꯇ ꯑꯩꯈꯣꯏꯁꯨ ꯐꯤꯜ ꯇꯧꯖꯔꯀꯥꯟꯗ ꯀꯟꯅ ꯃꯗꯨꯒꯤ ꯀꯩꯅꯣ ꯇꯧꯅꯕ ꯊꯤꯕ ꯍꯨꯝꯕ ꯊꯕꯛꯁꯦ ꯀꯟꯅ ꯆꯠꯊꯔꯤ꯫ ꯑꯗꯨꯒ ꯃꯌꯥꯝꯅ ꯈꯪꯅꯅꯕ ꯍꯣꯠꯅꯔꯤ꯫ ꯃꯤꯑꯣꯏ ꯐꯠꯇꯕ ꯃꯤ ꯈꯔꯅ ꯇꯧꯔꯀꯥꯟꯗ ꯁ꯭ꯇꯦꯠ ꯑꯃꯒ ꯁ꯭ꯇꯦꯠ ꯑꯃ, ꯑꯗꯒꯤ ꯀꯥꯡꯂꯨꯞ ꯈꯔ ꯀꯥꯡꯂꯨꯞ ꯈꯔꯒꯤ ꯃꯔꯛꯇ ꯇꯧꯅ ꯈꯟꯕꯤꯗꯅꯕ ꯑꯩꯁꯨ ꯑꯄꯤꯜ ꯇꯧꯖꯒꯦ꯫ ꯁ꯭ꯇ꯭ꯔꯤꯠ ꯚꯦꯟꯗꯔꯁꯤꯡꯅ ꯊꯦꯡꯅꯔꯤꯕ ꯑꯋꯥꯕ ꯑꯁꯤ ꯃꯅꯤꯄꯨꯔ ꯁꯔꯀꯥꯔꯅ ꯑꯊꯨꯕ ꯃꯇꯝꯗ ꯃꯤꯠꯌꯦꯡ ꯆꯪꯕꯤꯗꯨꯅ ꯃꯈꯣꯏꯒꯤ ꯆꯞ ꯆꯥꯕ ꯐꯝꯐꯝ ꯄꯤꯕꯤꯗ꯭ꯔꯕꯗꯤ ꯃꯍꯩꯔꯣꯏꯒꯤ ꯈꯨꯟꯅꯥꯏꯗ ꯆꯩꯊꯦꯡ ꯄꯤꯔꯛꯀꯅꯤ ꯍꯥꯏꯅ ꯑꯣꯜ ꯃꯅꯤꯄꯨꯔ ꯁ꯭ꯇꯨꯗꯦꯟꯠꯁ ꯒꯥꯔꯖꯤꯌꯟ ꯑꯣꯔꯒꯅꯥꯏꯖꯦꯁꯟꯒꯤ ꯁꯦꯀ꯭ꯔꯦꯇꯔꯤ ꯑꯦꯁ ꯁꯨꯃꯇꯤ ꯗꯦꯕꯤꯅ ꯉꯁꯤ ꯑꯣꯔꯒꯅꯥꯏꯖꯦꯁꯟ ꯑꯁꯤꯒꯤ ꯑꯣꯐꯤꯁꯇ ꯄꯥꯡꯊꯣꯛꯄ ꯄꯥꯎꯃꯤꯁꯤꯡꯒ ꯎꯅꯕ ꯑꯃꯗ ꯐꯣꯡꯗꯣꯛꯈ꯭ꯔꯦ꯫ ꯃꯍꯥꯛꯅ ꯃꯈꯥ ꯇꯥꯅ ꯍꯥꯏꯈꯤꯕꯗ, ꯁ꯭ꯇ꯭ꯔꯤꯠ ꯚꯦꯟꯗꯔꯁꯤꯡꯕꯨ ꯂꯝꯐꯦꯜ ꯁꯅꯥ ꯀꯩꯊꯦꯜꯗ ꯄꯣꯠ ꯌꯣꯟꯍꯟꯕ ꯍꯥꯏꯕꯁꯤ ꯃꯈꯣꯏꯒꯤ ꯍꯤꯡꯅꯕꯒꯤ ꯂꯝꯕꯤꯗ ꯑꯀꯥꯏꯕ ꯑꯣꯏꯒꯅꯤ꯫ ꯃꯁꯤꯅ ꯃꯔꯝ ꯑꯣꯏꯔꯒ ꯃꯍꯩ ꯃꯁꯤꯡ ꯇꯝꯂꯤꯕ ꯃꯈꯣꯏꯒꯤ ꯃꯆꯥ ꯃꯁꯨꯁꯤꯡꯗ ꯁꯣꯏꯗꯅ ꯆꯩꯊꯦꯡ ꯄꯤꯔꯛꯀꯅꯤ꯫ ꯁꯔꯀꯥꯔꯅ ꯁ꯭ꯇ꯭ꯔꯤꯠ ꯚꯦꯟꯗꯔꯁꯤꯡ ꯑꯁꯤꯒꯤ ꯆꯞ ꯆꯥꯕ ꯐꯝꯐꯝ ꯑꯃ ꯄꯤꯕꯤꯗ꯭ꯔꯤꯉꯩꯗ ꯑꯌꯨꯛꯀꯤ ꯄꯨꯡ 5ꯗꯒꯤ ꯌꯥꯝꯗ꯭ꯔꯕꯗ ꯄꯨꯡ 6ꯇꯒꯤꯅ 7ꯇꯤ ꯕꯖꯥꯔ ꯃꯅꯨꯡꯗ ꯄꯣꯠ ꯌꯣꯟꯕ ꯌꯥꯍꯟꯕꯤꯌꯨ ꯍꯥꯏꯈꯤ꯫ ꯃꯥꯎꯟꯠ ꯑꯦꯚꯔꯦꯁꯠꯀꯤ ꯃꯇꯣꯜꯂꯣꯝꯅ ꯀꯥꯈꯤꯕꯤ ꯃꯩꯇꯩ ꯅꯨꯄꯤ ꯅꯤꯡꯊꯧꯖꯝ ꯕꯤꯗ꯭ꯌꯥꯄꯇꯤꯕꯨ ꯃꯤꯑꯣꯏ ꯀꯌꯥꯅ ꯊꯥꯒꯠꯄ ꯐꯣꯡꯗꯣꯔꯛꯂꯤ꯫ ꯑꯃꯔꯣꯝꯗ ꯂꯝꯐꯦꯜ ꯄꯥꯠꯇ ꯂꯩꯕ ꯂꯤꯁꯃꯥꯔꯛ ꯏꯟꯗꯁꯇ꯭ꯔꯤꯅ ꯂꯤꯇꯔ 2000ꯒꯤ ꯁꯉꯥꯏ ꯋꯥꯇꯔ ꯁ꯭ꯇꯣꯔꯦꯖ ꯇꯦꯡꯛ ꯑꯃꯁꯨ ꯄꯤꯔꯒꯅꯤ ꯍꯥꯏꯅ ꯏꯟꯗꯁꯇ꯭ꯔꯤ ꯑꯁꯤꯒꯤ ꯄ꯭ꯔꯣꯄꯥꯏꯇꯔ ꯒꯤꯇꯥꯔꯟꯖꯟꯅ ꯈꯪꯍꯜꯂꯛꯂꯤ꯫ ꯈ꯭ꯋꯥꯏꯔꯝꯕꯟ ꯀꯩꯊꯦꯜꯒꯤ ꯑꯀꯣꯏꯕ ꯂꯨ ꯅꯥꯟꯅ ꯊꯝꯅꯕꯒꯤ ꯄꯥꯟꯗꯝꯗ ꯉꯁꯤ ꯐꯣꯇꯣ ꯀ꯭ꯂꯕ, ꯃꯅꯤꯄꯨꯔ ꯁꯥꯏꯀꯜ ꯀ꯭ꯂꯕ, ꯀꯪꯂꯥ ꯐꯦꯁꯕꯨꯛ, ꯒ꯭ꯔꯤꯟ ꯃꯅꯤꯄꯨꯔ ꯇꯥꯏꯝꯁ ꯑꯃꯗꯤ ꯕ꯭ꯂꯨꯃꯤꯡ ꯃꯅꯤꯄꯨꯔꯒꯤ ꯊꯧꯃꯤꯁꯤꯡꯅ ꯁꯦꯡꯗꯣꯛꯄꯒꯤ ꯊꯕꯛ ꯆꯠꯊꯈ꯭ꯔꯦ꯫ ꯅꯣꯡꯃꯒꯤ ꯑꯣꯏꯕ Prospect of Technical Education in North East India, Present Trend of Development ꯍꯥꯏꯕꯒꯤ ꯃꯇꯥꯡꯗ ꯁꯦꯃꯤꯅꯥꯔ ꯑꯃ ꯄꯥꯡꯊꯣꯛꯈ꯭ꯔꯦ꯫ Scholar Institute of Technology and Management ꯒꯨꯋꯥꯍꯥꯇꯤꯒꯤ ꯃꯤꯠꯌꯦꯡ ꯃꯈꯥꯗ ꯁꯅꯥꯊꯣꯡ ꯄꯕ꯭ꯂꯤꯀꯦꯁꯟꯅ ꯁꯤꯟꯗꯨꯅ ꯄꯥꯡꯊꯣꯛꯈꯤꯕ ꯁꯦꯃꯤꯅꯥꯔ ꯑꯗꯨ ꯍꯧꯗꯣꯛꯄꯒꯤ ꯊꯧꯔꯝꯗ MLA NG Bijoy ꯑꯃꯗꯤ ꯏꯟꯁꯇꯤꯇ꯭ꯌꯨꯠ ꯑꯁꯤꯒꯤ ꯆꯦꯌꯔꯃꯦꯟ ꯁꯨꯗꯤꯞ ꯂꯣꯠꯅ ꯆꯤꯐ ꯒꯦꯁ ꯑꯃꯗꯤ ꯄ꯭ꯔꯁꯤꯗꯦꯟꯠ ꯑꯣꯏꯅ ꯁꯔꯨꯛ ꯌꯥꯈꯤ꯫ MLA ꯕꯤꯖꯣꯏꯅ ꯊꯧꯔꯝ ꯑꯗꯨꯗ ꯋꯥ ꯉꯥꯡꯂꯗꯨꯅ ꯉꯁꯤꯗꯤ ꯏ-ꯒꯣꯚꯔꯅꯦꯟꯁꯀꯤ ꯌꯨꯒꯅꯤ, ꯃꯔꯝꯗꯤ ꯇ꯭ꯔꯥꯟꯁꯄꯦꯔꯦꯟꯁꯤ, ꯑꯦꯀꯥꯎꯟꯇꯦꯕꯤꯂꯤꯇꯤ ꯑꯃꯗꯤ ꯏꯐꯦꯛꯇꯤꯚ ꯑꯣꯏꯍꯟꯅꯕ ꯏ-ꯒꯣꯚꯔꯅꯦꯟꯁ ꯇꯉꯥꯏ ꯐꯗꯦ꯫ ꯁ꯭ꯇꯦꯠ ꯑꯁꯤꯒꯤ ꯂꯩꯖꯔꯤꯕ ꯏꯀꯣꯅꯣꯃꯤꯛ ꯔꯤꯁꯣꯔꯁ ꯀꯌꯥ ꯏꯟꯐ꯭ꯔꯥꯁ꯭ꯇ꯭ꯔꯛꯆꯔ ꯋꯥꯠꯄ ꯑꯃꯗꯤ ꯇꯧꯅꯤꯡꯗꯕꯅ ꯁꯤꯖꯤꯟꯅꯕ ꯉꯝꯗꯅ ꯂꯩꯔꯤ꯫ ꯅꯣꯔꯊ ꯏꯁ꯭ꯠ ꯔꯤꯖꯟ, ꯃꯔꯨ ꯑꯣꯏꯅ ꯁ꯭ꯇꯦꯠ ꯑꯁꯤꯒꯤ ꯀꯝꯃ꯭ꯌꯨꯅꯤꯀꯦꯁꯟ, ꯇ꯭ꯔꯥꯟꯁꯄꯣꯔꯠ, ꯍꯦꯜꯊ ꯁꯦꯛꯇꯔ ꯑꯃꯗꯤ ꯄꯥꯋꯔ ꯁꯄ꯭ꯂꯥꯏꯒꯤ ꯂꯝꯗ ꯌꯥꯝꯅ ꯁꯣꯠꯊꯔꯤ꯫ ꯃꯁꯤ ꯐꯒꯠꯍꯟꯒꯦ ꯍꯥꯏꯔꯕꯗꯤ ꯇꯦꯛꯅꯤꯀꯦꯜꯒꯤ ꯑꯣꯏꯕ ꯀꯌꯥꯠ ꯆꯪꯏ꯫ ꯃꯔꯝ ꯑꯗꯨꯅ ꯇꯦꯛꯅꯤꯀꯦꯜ ꯑꯦꯗꯨꯀꯦꯁꯟ ꯍꯥꯏꯕꯁꯤ ꯇꯉꯥꯏ ꯐꯗꯦ꯫ ꯁ꯭ꯇꯦꯠ ꯑꯁꯤꯗ ꯊꯦꯡꯅꯔꯤꯕ ꯃꯩꯒꯤ ꯄ꯭ꯔꯣꯕ꯭ꯂꯦꯝꯒꯤ ꯃꯇꯥꯡꯗ ꯄꯜꯂꯗꯨꯅ ꯁ꯭ꯇꯦꯠ ꯑꯁꯤꯗ ꯃꯩꯒꯤ ꯑꯋꯥꯠꯄ ꯂꯩꯔꯕꯅ ꯏꯟꯗꯁꯇ꯭ꯔꯤꯌꯦꯂꯥꯏꯖꯦꯁꯟꯗ ꯆꯥꯎꯈꯠꯄ ꯑꯍꯣꯡꯕ ꯄꯨꯔꯛꯄꯗ ꯊꯤꯟꯊꯍꯜꯂꯤ ꯍꯥꯏꯈꯤ꯫ ꯇꯨꯡꯗ ꯁꯦꯃꯤꯅꯥꯔ ꯑꯁꯤꯒ ꯃꯔꯤ ꯂꯩꯅꯅ ꯄꯥꯡꯊꯣꯛꯈꯤꯕ ꯇꯣꯉꯥꯟ ꯇꯣꯉꯥꯟꯕ ꯁꯦꯁꯟꯁꯤꯡꯗ ꯑꯈꯪ ꯑꯍꯩ ꯀꯌꯥꯅ ꯇꯣꯄꯤꯛ ꯀꯌꯥꯗ ꯋꯥ ꯉꯥꯡꯈꯤ꯫ Scholar, Institute of Technology and Management ꯒꯨꯋꯥꯍꯥꯇꯤꯒꯤ principal doctor T.H. ꯁꯥꯟꯇꯀꯨꯃꯥꯔꯅ ꯍꯥꯏꯈꯤꯕꯗ, ꯇꯣꯉꯥꯟ ꯇꯣꯉꯥꯟꯕ ꯀꯟꯇ꯭ꯔꯤꯁꯤꯡꯗ ꯏꯟꯖꯤꯅꯤꯌꯔꯤꯡ ꯑꯦꯗꯨꯀꯦꯁꯟꯗ ꯆꯍꯤ ꯈꯔꯒꯤ ꯃꯇꯨꯡꯗ ꯈꯨꯃꯥꯡ ꯆꯥꯎꯁꯤꯜꯂꯛꯂꯤ꯫ ꯑꯋꯥꯡ ꯅꯣꯡꯄꯣꯛ ꯂꯝꯗꯝꯗꯁꯨ ꯏꯟꯖꯤꯅꯤꯌꯔꯤꯡ ꯏꯟꯁꯇꯤꯇ꯭ꯌꯨꯁꯟꯁꯤꯡꯗ ꯃꯇꯝꯒ ꯆꯨꯅꯕ ꯈꯨꯗꯣꯡꯆꯥꯕ ꯀꯌꯥ ꯐꯪꯂꯦ ꯍꯥꯏꯈꯤ꯫ ꯅꯥꯎꯔꯤꯌꯥ ꯄꯥꯈꯪꯂꯥꯛꯄ ꯀꯦꯟꯗ꯭ꯔꯗ ꯂꯩꯕ ꯄꯣꯂꯤꯡ ꯁ꯭ꯇꯦꯁꯟ 24ꯗ ꯁꯔꯀꯥꯔꯅ ꯄꯤꯕ ꯃꯃꯜꯗ ꯌꯨꯝꯊꯣꯡ ꯈꯨꯗꯤꯡꯒꯤ ꯀꯦꯔꯣꯁꯤꯟ ꯂꯤꯇꯔ ꯑꯃꯃꯝ ꯉꯁꯤ MLA R.K. ꯑꯅꯟꯅ ꯌꯦꯟꯊꯣꯛꯈ꯭ꯔꯦ꯫ ꯊꯧꯔꯝ ꯑꯁꯤꯒ ꯃꯔꯤ ꯂꯩꯅꯅ MLAꯅ ꯍꯥꯏꯈꯤꯕꯗ, ꯏꯂꯦꯛꯇ꯭ꯔꯤꯛ ꯆꯥꯡ ꯅꯥꯏꯅ ꯂꯥꯛꯇꯕ ꯑꯁꯤꯗꯒꯤ ꯈꯔꯗꯪ ꯑꯣꯏꯔꯕꯁꯨ ꯀꯣꯛꯅꯅꯕ ꯀꯦꯔꯣꯁꯤꯟ ꯌꯦꯟꯊꯣꯛꯄꯒꯤ ꯈꯣꯡꯊꯥꯡ ꯑꯁꯤ ꯂꯧꯈꯠꯄꯅꯤ ꯍꯥꯏꯈꯤ꯫ ꯆꯤꯐ ꯃꯤꯅꯤꯁꯇꯔ ꯑꯣꯀ꯭ꯔꯝ ꯏꯕꯣꯕꯤꯅ ꯄꯦꯂꯦꯁ ꯀꯝꯄꯥꯎꯟꯗ ꯂꯩꯔꯤꯕ ꯁꯅꯥ ꯀꯣꯅꯨꯡ ꯑꯁꯤ ꯁꯦꯝꯒꯠꯄꯒ ꯂꯣꯏꯅꯅ ꯃꯄꯨꯡ ꯐꯥꯅ ꯄ꯭ꯔꯤꯖꯥꯔꯚ ꯇꯧꯗꯨꯅ ꯊꯝꯒꯅꯤ ꯍꯥꯏꯅ ꯉꯔꯥꯡ ꯐꯣꯡꯗꯣꯛꯈꯤꯕ ꯋꯥꯐꯝ ꯑꯗꯨꯒꯤ ꯃꯇꯥꯡꯗ ISTV ꯅ꯭ꯌꯨꯁꯅ ꯉꯁꯤ ꯁꯅꯥ ꯀꯣꯅꯨꯡꯗ ꯂꯩꯔꯤꯕ ꯃꯍꯥꯔꯥꯖ ꯂꯩꯁꯦꯝꯕ ꯁꯅꯥꯖꯥꯎꯕ ꯎꯅꯗꯨꯅ ꯃꯍꯥꯛꯀꯤ ꯑꯣꯏꯕ ꯋꯥꯈꯜꯂꯣꯟ ꯃꯤꯌꯥꯝꯗ ꯊꯝꯅꯅꯕ ꯎꯅꯕ ꯆꯠꯄꯗ ꯐꯪꯂꯛꯈꯤꯗ꯭ꯔꯦ꯫ ISTV ꯅ꯭ꯌꯨꯁꯅ ꯐꯪꯕ ꯄꯥꯎꯒꯤ ꯃꯇꯨꯡ ꯏꯟꯅ, ꯉꯔꯥꯡ ꯅꯨꯡꯊꯤꯜꯒꯤ ꯄꯨꯡ 3ꯒꯤ ꯄꯥꯎ ꯁꯟꯗꯣꯛꯈ꯭ꯔꯕ ꯃꯇꯨꯡꯗ ꯁꯅꯥ ꯀꯣꯅꯨꯡꯒꯤ ꯑꯣꯏꯕ ꯃꯔꯤ ꯂꯩꯅꯕ ꯃꯤꯑꯣꯏꯁꯤꯡꯅ ꯆꯤꯐ ꯃꯤꯅꯤꯁꯇꯔꯒꯤ ꯋꯥꯐꯝꯒꯤ ꯃꯇꯥꯡꯗ ꯈꯟꯅꯈ꯭ꯔꯦ ꯍꯥꯏꯔꯤ꯫ ꯅꯣꯡꯃ ꯅꯤꯅꯤꯒꯤ ꯃꯅꯨꯡꯗ ꯃꯍꯥꯔꯥꯖ ꯂꯩꯁꯦꯝꯕ ꯁꯅꯥꯖꯥꯎꯕ ꯌꯥꯎꯅ ꯁꯅꯥ ꯀꯣꯅꯨꯡꯒ ꯃꯔꯤ ꯂꯩꯅꯅ ꯂꯩꯔꯤꯕ ꯃꯤꯑꯣꯏꯁꯤꯡꯒꯤ ꯑꯣꯏꯕ ꯃꯣꯠ ꯑꯃ ꯃꯦꯗꯤꯌꯥꯒꯤ ꯊꯣꯡꯗ ꯁꯣꯏꯗꯅ ꯈꯪꯍꯜꯂꯕ ꯌꯥꯏ ꯍꯥꯏꯔꯤ꯫ ꯍꯩꯉꯥꯡ ꯀꯦꯟꯗ꯭ꯔꯒꯤ ꯇꯣꯉꯥꯟ ꯇꯣꯉꯥꯟꯕ ꯃꯐꯝꯁꯤꯡꯗ ꯍꯩꯉꯥꯡ ꯑꯦꯁꯦꯝꯕ꯭ꯂꯤ ꯌꯨꯊ ꯀꯣꯡꯒ꯭ꯔꯦꯁ ꯀꯃꯤꯇꯤꯅ ꯀꯦꯟꯗ꯭ꯔ ꯑꯁꯤꯒꯤ MLA N. ꯕꯤꯔꯦꯟꯒ ꯂꯣꯏꯅꯅ ꯍꯩꯉꯥꯡ ꯀꯦꯟꯗ꯭ꯔꯒꯤ ꯃꯅꯨꯡ ꯆꯟꯕ ꯈꯥꯕꯝ ꯂꯝꯈꯥꯏ, ꯈꯥꯕꯝ ꯃꯣꯡꯖꯝ ꯑꯃꯗꯤ ꯃꯥꯏꯕ ꯈꯨꯟꯗ ꯎ ꯆꯥꯔꯥ ꯀꯌꯥ ꯊꯥꯈ꯭ꯔꯦ꯫ ꯁꯔꯀꯥꯔ ꯈꯛꯇ ꯉꯥꯏꯗꯨꯅ ꯂꯩꯊꯣꯛꯄꯒꯤ ꯃꯍꯨꯠꯇ ꯃꯤꯄꯨꯝ ꯈꯨꯗꯤꯡꯃꯛꯅ ꯎ ꯊꯥꯕꯒꯤ ꯍꯩꯅꯕꯤ ꯊꯝꯁꯤ ꯍꯥꯏꯅ MLAꯅ ꯐꯣꯡꯗꯣꯛꯈꯤ꯫ ꯃꯍꯥꯛꯅ ꯃꯈꯥ ꯇꯥꯅ ꯍꯥꯏꯈꯤꯕꯗ, ꯕꯤꯗ꯭ꯌꯥꯄꯇꯤꯅ ꯃꯥꯎꯟꯠ ꯑꯦꯚꯔꯦꯁꯠꯀꯤ ꯆꯤꯡꯗꯣꯜ ꯃꯇꯣꯟ ꯂꯣꯝꯅ ꯀꯥꯗꯨꯅ ꯂꯝꯗꯝ ꯑꯁꯤꯒꯤ ꯃꯤꯡꯆꯠ ꯄꯨꯔꯛꯄꯒꯤꯗꯃꯛꯇ ꯅꯨꯡꯉꯥꯏꯕ ꯐꯣꯡꯗꯣꯛꯈꯤ꯫ ꯕꯤꯗ꯭ꯌꯥꯄꯇꯤꯅ ꯄꯥꯝꯕ ꯂꯝꯕꯤꯗ ꯃꯥꯏ ꯄꯥꯛꯅ ꯆꯪꯁꯤꯟꯅꯕ ꯍꯣꯠꯅꯕꯗ ꯃꯍꯥꯛꯀꯤ ꯃꯥꯏꯀꯩꯗꯒꯤ ꯄꯥꯡꯕ ꯌꯥꯕ ꯃꯇꯦꯡ ꯄꯥꯡꯒꯅꯤ꯫ ꯁꯔꯀꯥꯔꯅ ꯆꯥꯟꯅꯕ ꯊꯕꯛ ꯑꯃ ꯃꯉꯣꯟꯗ ꯄꯤꯅꯕ ꯃꯍꯥꯛꯀꯤ ꯃꯥꯏꯀꯩꯗꯒꯤ ꯇꯛꯁꯤꯟꯒꯅꯤ꯫ ꯕꯤꯗ꯭ꯌꯥꯄꯇꯤ ꯌꯥꯎꯅ ꯃꯥꯎꯟꯠ ꯑꯦꯚꯔꯦꯁ ꯀꯥꯔꯨꯕꯁꯤꯡꯅ ꯃꯅꯤꯄꯨꯔꯗ ꯍꯜꯂꯛꯄ ꯃꯇꯝꯗ ꯃꯤꯌꯥꯝ ꯄꯨꯟꯅ ꯑꯣꯛꯃꯤꯟꯅꯁꯤ ꯍꯥꯏꯈꯤ꯫ ꯊꯥꯡꯃꯩꯕꯟ ꯕ꯭ꯂꯣꯛ ꯃꯍꯤꯂꯥ ꯑꯃꯁꯨꯡ ꯌꯨꯠ ꯀꯣꯡꯒ꯭ꯔꯦꯁꯀꯤ ꯅꯧꯅ ꯈꯜꯂꯕ ꯑꯣꯐꯤꯁ ꯕꯤꯌꯔꯔꯁꯤꯡ ꯌꯥꯎꯅ ꯉꯁꯤ MPCCꯒꯤ ꯁꯦꯀ꯭ꯔꯦꯇꯔꯤ ꯖꯣꯏꯇꯤꯟ ꯋꯥꯏꯈꯣꯝꯒꯤ ꯊꯥꯡꯃꯩꯕꯟꯗ ꯂꯩꯕ ꯃꯌꯨꯝꯗ ꯃꯤꯐꯝ ꯄꯥꯡꯊꯣꯛꯈ꯭ꯔꯦ꯫ ꯃꯤꯐꯝ ꯑꯗꯨꯗ MPCCꯒꯤ ꯌꯨꯠ ꯀꯣꯡꯒ꯭ꯔꯦꯁ ꯀꯃꯤꯇꯤꯒꯤ ꯄ꯭ꯔꯁꯤꯗꯦꯟꯠ MD Amir Hussain ꯑꯃꯗꯤ ꯃꯅꯤꯄꯨꯔ ꯄ꯭ꯔꯗꯦꯁ ꯃꯍꯤꯂꯥ ꯀꯣꯡꯒ꯭ꯔꯦꯁ ꯀꯃꯤꯇꯤꯒꯤ ꯄ꯭ꯔꯁꯤꯗꯦꯟꯠ M ꯄ꯭ꯔꯤꯌꯣꯃꯂꯥꯅꯆꯤꯡꯕ ꯃꯤꯑꯣꯏ ꯀꯌꯥꯅ ꯁꯔꯨꯛ ꯌꯥꯈꯤ꯫ ꯊꯥꯡꯃꯩꯕꯟ ꯕ꯭ꯂꯣꯛ ꯌꯨꯠ ꯀꯣꯡꯒ꯭ꯔꯦꯁꯀꯤ ꯅꯧꯅ ꯃꯦꯝꯕꯔ ꯑꯣꯏꯔꯛꯂꯕꯁꯤꯡꯗ ID card ꯈꯨꯠꯁꯤꯟꯅꯈꯤꯕ ꯊꯧꯔꯝ ꯑꯗꯨꯗ ꯖꯣꯇꯤꯟ ꯋꯥꯏꯈꯣꯝꯅ ꯉꯁꯤ ꯄꯥꯡꯊꯣꯛꯂꯤꯕ ꯃꯤꯐꯝ ꯑꯁꯤꯅ ꯀꯦꯟꯗ꯭ꯔ ꯑꯁꯤꯗ ꯀꯪꯒ꯭ꯔꯦꯁꯀꯤ ꯃꯄꯥꯡꯒꯜ ꯍꯦꯟꯅ ꯀꯟꯈꯠꯍꯟꯕ ꯉꯝꯂꯒꯅꯤ꯫ ꯕ꯭ꯂꯣꯛ ꯀꯪꯒ꯭ꯔꯦꯁ ꯑꯁꯤꯒꯤ ꯊꯧꯃꯤꯁꯤꯡꯅꯁꯨ ꯊꯃꯣꯏ ꯁꯦꯡꯅ ꯊꯕꯛ ꯇꯧꯕꯤꯅꯕ ꯑꯄꯤꯜ ꯇꯧꯈꯤ꯫ HIV AIDS ꯃꯨꯊꯠꯅꯕ ꯍꯣꯠꯅꯕꯗ ꯂꯥꯏꯅꯥ ꯑꯁꯤꯒꯤ ꯃꯔꯝꯗ ꯃꯤꯌꯥꯝꯕꯨ ꯅꯤꯡꯊꯤꯅ ꯈꯪꯍꯟꯕꯒ ꯂꯣꯏꯅꯅ ꯄ꯭ꯔꯖꯥꯁꯤꯡꯒꯤ ꯃꯄꯨꯡ ꯐꯥꯕ ꯃꯇꯦꯡ ꯗꯔꯀꯥꯔ ꯑꯣꯏ ꯍꯥꯏꯅ ꯁ꯭ꯄꯤꯀꯔ TH ꯂꯣꯀꯦꯁꯣꯔꯅ ꯉꯁꯤ JN dance ꯑꯦꯀꯥꯗꯃꯤꯗ ꯄꯥꯡꯊꯣꯛꯈꯤꯕ 30ꯁꯨꯕ International AIDS Candle Light Memorial Dayꯒꯤ ꯊꯧꯔꯝꯗ ꯍꯥꯏꯈ꯭ꯔꯦ꯫ ꯊꯧꯔꯝ ꯑꯗꯨꯗ ꯋꯥꯔꯛꯁ ꯃꯤꯅꯤꯁꯇꯔ ꯗꯣꯛꯇꯔ ꯔꯇꯟ ꯀꯨꯃꯥꯔ, MLA I Ibohalbi, MLA RK Anand, Manipur state AIDS control ꯁꯣꯁꯥꯏꯇꯤꯒꯤ project director doctor Sailesh ꯀꯨꯃꯥꯔꯅ ꯃꯔꯨ ꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯋꯥ ꯉꯥꯡꯈꯤꯕꯁꯤꯡꯅ ꯂꯝꯗꯝ ꯑꯁꯤꯗ ꯂꯩꯔꯤꯕ HIV ꯑꯦꯗꯁꯀꯤ ꯂꯝꯗ ꯊꯕꯛ ꯇꯧꯔꯤꯕ NGOꯁꯤꯡ ꯌꯨꯅꯤꯇꯤ ꯂꯩꯅ ꯊꯕꯛ ꯇꯧꯕ ꯉꯝꯂꯛꯄ ꯑꯁꯤ HIV AIDS ꯃꯨꯊꯠꯅꯕ ꯍꯣꯠꯅꯕꯗ ꯃꯥꯏ ꯄꯥꯛꯅꯅꯕꯒꯤ ꯈꯣꯡ ꯊꯥꯡꯖꯤꯟꯕ ꯍꯧꯔꯕꯅꯤ꯫ ꯍꯧꯖꯤꯛ ꯂꯩꯔꯤꯕ ꯁ꯭ꯇꯦꯠ ꯑꯦꯗꯁ ꯄꯣꯂꯤꯁꯤ ꯑꯁꯤ ꯃꯇꯝꯒ ꯆꯥꯟꯅꯗꯕꯅ ꯁꯦꯝꯗꯣꯛꯄꯒꯤ ꯇꯉꯥꯏꯐꯗꯕ ꯂꯩꯔꯦ ꯍꯥꯏꯕ ꯋꯥꯐꯝꯁꯤꯡ ꯐꯣꯡꯗꯣꯛꯅꯈꯤ꯫ ꯁ꯭ꯄꯤꯀꯔ ꯂꯣꯀꯦꯁꯣꯔꯅ ꯂꯝꯗꯝ ꯑꯁꯤꯗ HIV AIDS ꯁꯟꯗꯣꯛꯄꯗ ꯊꯤꯡꯕ ꯉꯝꯅꯅꯕ ꯅꯧꯅ HIV ꯑꯦꯗꯁꯅ ꯅꯥꯔꯛꯂꯤꯕ ꯃꯤꯑꯣꯏꯁꯤꯡ ꯀꯔꯤ ꯃꯔꯝꯗꯒꯤ ꯀꯝꯗꯧꯅ ꯅꯥꯔꯛꯂꯤꯕꯅꯣ ꯍꯥꯏꯕꯗꯨ ꯃꯔꯤ ꯂꯩꯅꯕꯁꯤꯡꯅ ꯌꯦꯡꯁꯤꯟꯕ ꯃꯊꯧ ꯇꯥꯏ꯫ HIV AIDS ꯃꯨꯊꯠꯅꯕ ꯍꯣꯠꯅꯕꯗ ꯑꯩꯈꯣꯏ ꯄꯨꯝꯅꯃꯛꯀꯤ ꯆꯥꯎꯔꯕ ꯊꯧꯗꯥꯡ ꯂꯩ ꯍꯥꯏꯈꯤ꯫ ꯃꯔꯨꯞ ꯃꯄꯥꯡꯁꯤꯡ, ꯑꯗꯨꯒ ꯑꯍꯜ ꯂꯃꯟꯁꯤꯡ ꯄꯨꯝꯅꯃꯛ ꯆꯥꯛꯀ ꯆꯥꯃꯤꯟꯅꯔꯁꯨ ꯍꯧꯖꯤꯛ ꯍꯪꯒꯣꯏꯕ ꯐꯥꯎꯗ꯭ꯔꯦ꯫ ꯒ꯭ꯌꯥꯟ ꯇꯥꯕ ꯁꯤꯡꯂꯤ꯫ ꯑꯗꯨꯒ ꯌꯥꯝꯅ ꯄꯩꯁꯥ ꯄꯥꯏꯕ ꯑꯣꯔ ꯅꯠꯇ꯭ꯔꯒ ꯉꯁꯥꯏꯒꯤ ꯀꯔꯤ ꯃꯤ ꯁꯝꯅꯕ ꯁꯨꯡꯌꯥ ꯌꯥꯗꯕ ꯃꯤꯗꯨꯗꯤꯕꯀꯣ, ꯈ꯭ꯋꯥꯏ ꯁꯥꯊꯤꯕ ꯃꯣꯏ ꯎꯕꯗ ꯈꯤꯇꯪ ꯒꯦꯞ ꯑꯁꯦ ꯑꯃꯅꯤꯒ, ꯑꯩꯈꯣꯏꯒꯤ ꯁ꯭ꯇꯦꯞ ꯑꯁꯦ ꯑꯃꯅꯤꯒ ꯂꯥꯞꯊꯣꯔꯛꯑꯒ ꯂꯥꯞꯅ ꯋꯥꯔꯤ ꯁꯥꯕꯒꯨꯝꯕ ꯃꯤꯅ ꯗꯥꯏꯔꯦꯛ ꯎꯕꯁꯨ ꯌꯥꯎꯋꯦꯕ꯫ ꯑꯗꯨꯒꯨꯝꯕ ꯃꯤꯗꯤ ꯀꯩꯗꯧꯅꯦꯕꯨ, ꯉꯁꯥꯏꯒꯤ they are all selfish꯫ ꯃꯈꯣꯏꯕꯨ IHFSꯀ ꯁꯥꯒꯣꯟꯅꯔꯤꯕ ꯎꯕ ꯃꯇꯝꯗ ꯉꯁꯥꯏꯒꯤ ꯍꯥꯏꯔꯤꯕ VVIP or ꯅꯠꯇ꯭ꯔꯒ ꯑꯦꯅꯤ ꯂꯦꯃꯦꯟ ꯄꯨꯝꯅꯃꯛꯁꯤꯡꯁꯦ ꯀꯩꯅꯣ, ꯁꯦꯜꯐꯤꯁꯅꯦ꯫ ꯃꯅꯤꯄꯨꯔꯗ ꯅꯣꯡꯃ ꯀꯥꯡꯗꯅ ꯊꯣꯛꯂꯤꯕ ꯃꯤꯍꯥꯠ ꯃꯤꯄꯨꯟ ꯑꯃꯗꯤ ꯃꯁꯤꯒ ꯃꯔꯤ ꯂꯩꯅꯅ ꯆꯠꯊꯔꯛꯂꯤꯕ ꯀ꯭ꯔꯥꯏꯝ ꯀꯌꯥ ꯑꯁꯤ ꯊꯤꯡꯅꯅꯕ Women's Association for Civic Action ꯀꯪꯂꯩꯄꯥꯛꯅ ꯃꯐꯝ ꯀꯌꯥꯗ ꯆꯠꯇꯨꯅ ꯚꯥꯞ ꯇꯥꯃꯤꯟꯅꯕꯒꯤ ꯑꯦꯋꯥꯔꯅꯦꯁ ꯄ꯭ꯔꯣꯒ꯭ꯔꯥꯝ ꯑꯃ ꯂꯥꯛꯂꯤꯕ ꯇꯥꯡ 25ꯗꯒꯤ ꯍꯧꯔꯒꯅꯤ ꯍꯥꯏꯈ꯭ꯔꯦ꯫ ꯃꯁꯤꯒꯤ ꯃꯇꯥꯡꯗ ꯉꯁꯤ ꯈꯣꯌꯥꯊꯣꯡ ꯄꯣꯂꯦꯝ ꯂꯩꯀꯥꯏꯗ ꯂꯩꯕ ꯑꯦꯁꯣꯁꯤꯌꯦꯁꯟ ꯑꯁꯤꯒꯤ ꯑꯣꯐꯤꯁꯇ ꯄꯥꯡꯊꯣꯛꯄ ꯄꯥꯎꯃꯤꯁꯤꯡꯒ ꯎꯅꯕꯗ ꯑꯦꯁꯣꯁꯤꯌꯦꯁꯟꯒꯤ ꯚꯥꯏꯁ ꯄ꯭ꯔꯁꯤꯗꯦꯟꯠ ꯊꯔꯥꯛ ꯁꯅꯥꯅ ꯍꯥꯏꯈꯤꯕꯗ, ꯀꯅꯥꯒꯨꯝꯕ ꯃꯤꯑꯣꯏ ꯈꯔꯅ ꯃꯤꯍꯥꯠ ꯃꯤꯄꯨꯟ ꯑꯃꯗꯤ ꯅꯨꯄꯤ ꯑꯉꯥꯡꯗ ꯆꯠꯊꯔꯛꯄ ꯀ꯭ꯔꯥꯏꯝꯁꯤꯡ ꯑꯥꯏꯟꯒꯤ ꯑꯣꯏꯕ ꯃꯇꯤꯛ ꯆꯥꯕ ꯆꯩꯔꯥꯛ ꯄꯤꯍꯟꯅꯕ ꯍꯣꯠꯅꯕꯒꯤ ꯃꯍꯨꯠꯇ ꯑꯐ ꯐꯠꯇ ꯈꯪꯗꯅ ꯃꯤꯒꯤ ꯃꯌꯨꯝ ꯃꯩ ꯊꯥꯕ, ꯌꯨꯝ ꯁꯤꯗꯣꯛꯄ ꯑꯃꯗꯤ ꯄꯣꯠ ꯆꯩ ꯀꯌꯥ ꯃꯥꯡꯍꯟ ꯇꯥꯛꯍꯟꯕꯗ ꯅꯠꯇꯅ ꯃꯔꯥꯜ ꯂꯩꯇꯕ ꯅꯨꯄꯤ ꯑꯉꯥꯡ ꯀꯌꯥ ꯂꯩꯐꯝ ꯆꯥꯐꯝ ꯈꯪꯍꯟꯗꯕꯅ ꯋꯥꯈꯜ ꯂꯩꯅꯥ ꯅꯥꯍꯟꯕ ꯑꯃꯗꯤ ꯄꯨꯟꯁꯤ ꯁꯣꯏꯅꯥꯏꯍꯟꯈꯤꯕ ꯐꯥꯎꯕ ꯌꯥꯎꯈ꯭ꯔꯦ꯫ ꯃꯔꯝ ꯀꯌꯥ ꯑꯁꯤꯗꯒꯤ ꯑꯦꯁꯣꯁꯤꯌꯦꯁꯟ ꯑꯁꯤꯅ ꯑꯁꯤꯒꯨꯝꯕ ꯑꯦꯋꯥꯔꯅꯦꯁ ꯄ꯭ꯔꯣꯒ꯭ꯔꯥꯝ ꯑꯁꯤ ꯄꯥꯡꯊꯣꯛꯀꯗꯕꯅꯤ꯫ ꯃꯁꯤꯗ ꯑꯥꯏꯟꯒꯤ ꯃꯔꯝꯗ ꯈꯪ ꯍꯩꯔꯕꯁꯤꯡ, ꯁ꯭ꯇꯦꯠ ꯄꯨꯂꯤꯁ ꯑꯃꯗꯤ ꯃꯤꯌꯥꯝꯅ ꯃꯇꯦꯡ ꯄꯥꯡꯕꯤꯌꯨ ꯍꯥꯏꯈꯤ꯫ ꯃꯔꯥꯜ ꯂꯩꯕ ꯃꯤ ꯑꯗꯨꯃꯈꯛ ꯐꯥꯅꯅꯕ ꯍꯣꯠꯅꯕ, ꯁꯝꯅ ꯍꯥꯏꯔꯕꯗ ꯂꯩ ꯑꯃꯈꯛ ꯄꯤꯛꯅꯕꯗ ꯂꯩ ꯑꯄꯨꯝꯕ ꯃꯌꯥꯝ ꯑꯃ ꯑꯩꯈꯣꯏ ꯃꯥꯡꯍꯟꯕꯗꯣ, ꯑꯗꯨꯃꯥꯏꯅ ꯑꯩꯈꯣꯏꯅ ꯃꯔꯥꯜ ꯂꯩꯖꯗ꯭ꯔꯕ ꯏꯃꯨꯡꯗꯨꯒꯤ ꯄꯤꯛꯏꯕ ꯑꯉꯥꯡꯗꯒꯤ ꯍꯧꯔꯒ ꯑꯍꯟ ꯐꯥꯎꯕꯗ ꯑꯩꯈꯣꯏꯅ ꯈꯨꯗꯛꯇ ꯃꯩ ꯊꯥꯗꯣꯛꯄꯤꯈꯤꯕ ꯅꯠꯇ꯭ꯔꯒ ꯄꯣꯠ ꯆꯩ ꯊꯨꯒꯥꯏꯕꯒꯤ ꯂꯩꯐꯝ ꯆꯥꯐꯝ ꯈꯪꯍꯟꯗꯕꯁꯦ, ꯃꯁꯤꯗꯤ ꯇꯁꯦꯡꯅ ꯄꯥꯞꯀꯤ ꯃꯁꯛꯅꯤ꯫ ꯃꯗꯨ ꯁꯨꯡꯇꯧ ꯇꯧꯔꯣꯏꯗꯕꯅꯤ꯫ ꯑꯗꯨꯅ ꯑꯩꯈꯣꯏꯅ ꯊꯝꯖꯅꯤꯡꯕꯗꯤ, ꯁꯥꯎꯅꯤꯡꯉꯒꯁꯨ ꯑꯩꯈꯣꯏ ꯋꯥꯈꯜ ꯐꯥꯗꯔꯦ ꯍꯥꯏꯔꯒ ꯃꯔꯥꯜ ꯂꯩꯕ ꯃꯤꯗꯣ ꯑꯗꯨ ꯈꯛꯇꯪ ꯑꯩꯈꯣꯏ ꯆꯩꯔꯥꯛ ꯄꯤꯍꯟꯅꯕꯒꯤ ꯑꯗꯨꯒꯨꯝꯕ ꯈꯣꯡꯊꯥꯡ ꯄꯨꯟꯅ ꯂꯧꯈꯠꯃꯤꯟꯅꯔꯒ, ꯑꯗꯨꯒꯨꯝꯕ ꯃꯔꯥꯜ ꯂꯩꯇꯕ ꯑꯩꯈꯣꯏꯒꯤ ꯃꯗꯨꯅ ꯃꯆꯥꯗꯨꯅ ꯅꯠꯇ꯭ꯔꯒ ꯃꯄꯥꯗꯨꯅ ꯃꯔꯝ ꯑꯣꯏꯔꯒ ꯑꯋꯥꯕ ꯇꯥꯔꯤꯕ ꯃꯥꯒꯤ ꯃꯄꯨꯟꯁꯤꯗ, ꯃꯥꯒꯤ ꯋꯥꯈꯜꯗ ꯑꯩꯒꯤ ꯏꯄꯥꯅ ꯁꯨꯃꯥꯏꯅ ꯇꯧꯕꯗꯤ ꯑꯩꯕꯨ ꯃꯤꯌꯥꯝꯅ ꯁꯨꯃꯥꯏꯅ ꯇꯧꯈꯤ ꯍꯥꯏꯕꯒꯤ ꯃꯉꯣꯟꯗ ꯃꯥꯒꯤ ꯑꯉꯥꯡꯗꯨꯒꯤ ꯅꯠꯇ꯭ꯔꯒꯅ ꯑꯍꯟꯗꯨꯒꯤ ꯋꯥꯈꯜꯗ ꯋꯥꯈꯜ ꯂꯩꯅꯥ ꯑꯣꯏꯈꯤꯒꯗꯕꯗꯣ, ꯃꯗꯨ ꯄꯨꯝꯅꯃꯛꯇꯨ ꯀꯟꯅꯕꯒꯤꯗꯃꯛꯇ ꯑꯩꯈꯣꯏ ꯉꯁꯤ ꯁꯃꯥꯖꯁꯤꯗ ꯁꯤꯒꯨꯝꯕ ꯊꯕꯛꯁꯦ ꯑꯃꯨꯛ ꯍꯟꯅ ꯊꯣꯛꯇꯅꯕ ꯑꯩꯈꯣꯏ ꯁꯤꯒꯨꯝꯕ ꯑꯩꯈꯣꯏ ꯚꯥꯞ ꯇꯥꯃꯤꯟꯅꯅꯕꯒꯤ ꯑꯗꯨꯒꯨꯝꯕꯒꯤ ꯈꯨꯗꯣꯡꯆꯥꯕꯗꯨ ꯑꯩꯈꯣꯏ ꯃꯤꯌꯥꯝꯒꯤ ꯐꯝꯃꯤꯟꯅꯕꯒꯤ ꯈꯨꯗꯣꯡꯆꯥꯕ ꯂꯧꯖꯒꯦ ꯍꯥꯏꯗꯅ ꯑꯩꯈꯣꯏ ꯄ꯭ꯔꯦꯁ ꯃꯦꯗꯤꯌꯥꯗ ꯉꯁꯤꯒꯤ ꯃꯤꯐꯝꯁꯤ ꯄꯥꯡꯊꯣꯛꯆꯕꯅꯤ꯫ ꯑꯁꯣꯝ ꯁꯃꯥꯖ ꯃꯅꯤꯄꯨꯔꯅ ꯁꯤꯟꯗꯨꯅ 36ꯔꯛ ꯁꯨꯕ ꯔꯣꯒꯂꯤ ꯕꯤꯍꯨ ꯁꯦꯂꯦꯕ꯭ꯔꯦꯁꯟ ꯄꯥꯡꯊꯣꯛꯈ꯭ꯔꯦ꯫ ꯉꯁꯤ ꯊꯪꯒꯥꯜ ꯕꯖꯥꯔꯗ ꯂꯩꯕ ꯀꯥꯂꯤꯕꯥꯔꯤꯗ ꯄꯥꯡꯊꯣꯛꯈꯤꯕ ꯊꯧꯔꯝ ꯑꯗꯨꯗ ꯏꯗꯨꯀꯦꯁꯟ ꯃꯤꯅꯤꯁꯇꯔ M ꯑꯣꯀꯦꯟꯗ꯭ꯔꯣ, ꯑꯁꯣꯝ ꯁꯃꯥꯖ ꯃꯅꯤꯄꯨꯔꯒꯤ ꯎꯄꯦꯟ ꯕꯥꯁꯨꯃꯇ꯭ꯔꯤ ꯑꯃꯗꯤ ꯑꯇꯩ ꯃꯁꯛ ꯅꯥꯏꯕ ꯃꯤꯑꯣꯏ ꯀꯌꯥꯅ ꯊꯧꯔꯝ ꯑꯗꯨꯗ ꯁꯔꯨꯛ ꯌꯥꯈꯤ꯫ ꯋꯥ ꯉꯥꯡꯈꯤꯕꯁꯤꯡꯅ ꯑꯁꯥꯃꯤꯁꯁꯤꯡꯒꯤ ꯈ꯭ꯋꯥꯏꯗꯒꯤ ꯆꯥꯎꯕ ꯀꯨꯝꯍꯩ ꯑꯃ ꯑꯣꯏꯔꯤꯕ ꯕꯤꯍꯨ ꯑꯁꯤ ꯇꯣꯉꯥꯟ ꯇꯣꯉꯥꯟꯕ ꯙꯔꯃ ꯆꯠꯄ ꯃꯤꯑꯣꯏ ꯀꯌꯥꯅ ꯄꯥꯡꯊꯣꯛꯇꯨꯅ ꯂꯥꯛꯂꯤ꯫ ꯀꯨꯝꯍꯩ ꯑꯁꯤꯅ ꯂꯝꯗꯝ ꯑꯁꯤꯗ ꯂꯩꯃꯤꯟꯅꯔꯤꯕ ꯃꯤꯄꯨꯝ ꯈꯨꯗꯤꯡꯃꯛꯄꯨ ꯅꯨꯡꯁꯤ ꯆꯥꯟꯅꯕ ꯄꯨꯔꯛꯄ ꯉꯝꯕ ꯑꯣꯏꯔꯁꯅꯨ ꯍꯥꯏꯅ ꯐꯣꯡꯗꯣꯛꯈꯤ꯫ ꯅꯤꯡꯊꯧꯈꯣꯡ ꯃ꯭ꯌꯨꯅꯤꯁꯤꯄꯥꯜ ꯀꯥꯎꯟꯁꯤꯜꯒꯤ ꯋꯥꯊꯣꯛ ꯑꯊꯨꯕ ꯃꯇꯝꯗ ꯂꯣꯏꯁꯤꯟꯕꯤꯅꯕ ꯀꯥꯎꯟꯁꯤꯂꯔ M ꯔꯥꯖꯦꯟꯅ ꯐꯣꯡꯗꯣꯛꯈ꯭ꯔꯦ꯫ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ ꯄꯥꯎꯒꯤ ꯃꯤꯐꯝ ꯑꯃꯗ ꯔꯥꯖꯦꯟꯅ ꯃꯈꯥ ꯇꯥꯅ ꯀꯥꯎꯟꯁꯤꯜ ꯑꯁꯤꯒꯤ ꯃꯅꯨꯡꯗ ꯃꯤꯅꯤꯁꯇꯔ ꯒꯣꯕꯤꯟꯗꯥꯁꯀꯤ ꯃꯔꯤ ꯃꯇꯥ ꯌꯥꯎꯕꯗꯒꯤ ꯆꯌꯦꯠꯅꯕ ꯀꯌꯥ ꯊꯣꯛꯍꯜꯂꯦ꯫ ꯃꯤꯌꯥꯝꯕꯨ ꯈꯥꯏꯕꯨꯡ ꯇꯥꯍꯟꯗꯨꯅ ꯂꯩꯔꯦ꯫ ꯃꯔꯤ ꯂꯩꯅꯕ ꯄꯥꯔꯇꯤ ꯑꯃꯗꯤ ꯁꯔꯀꯥꯔꯅ ꯃꯤꯠꯌꯦꯡ ꯆꯪꯗꯨꯅ ꯀꯥꯎꯟꯁꯤꯂꯔ ꯅꯤꯄꯥꯟꯅ ꯊꯥꯡꯒꯠꯈꯤꯕ ꯅꯣ ꯀꯟꯐꯤꯗꯦꯟꯁ ꯃꯣꯁꯟ ꯑꯌꯥꯕ ꯄꯤꯗ꯭ꯔꯕꯗꯤ ꯑꯀꯟꯕ ꯈꯣꯡꯖꯪ ꯆꯪꯁꯤꯜꯂꯒꯅꯤ ꯍꯥꯏꯈꯤ꯫ ꯄꯥꯎꯒꯤ ꯃꯤꯐꯝ ꯑꯗꯨꯗ ꯅꯟ ꯀꯣꯡꯒ꯭ꯔꯦꯁ ꯑꯣꯄꯣꯖꯤꯁꯟ ꯄꯥꯔꯇꯤꯒꯤ ꯀꯟꯚꯦꯅꯔ ꯗꯥꯛꯇꯔ M ꯅꯔꯅ ꯍꯥꯟꯅ ꯀꯥꯎꯟꯁꯤꯜ ꯑꯁꯤꯗ ꯀꯣꯡꯒ꯭ꯔꯦꯁꯀꯤ ꯃꯤꯑꯣꯏ ꯅꯤꯄꯥꯟ ꯆꯣꯡꯊꯣꯔꯛꯇꯨꯅ ꯏꯟꯗꯤꯄꯦꯟꯗꯦꯟꯁ ꯃꯔꯤꯒ ꯄꯨꯜꯂꯒ ꯑꯅꯧꯕ ꯀꯥꯎꯟꯁꯤꯜ ꯑꯃ ꯁꯦꯝꯅꯅꯕ ꯅꯣ ꯀꯟꯐꯤꯗꯦꯟꯁ ꯃꯣꯁꯟ ꯊꯥꯡꯒꯠꯂꯕꯁꯨ ꯅꯝꯁꯤꯟꯗꯨꯅ ꯊꯝꯕ ꯑꯁꯤ ꯑꯣꯄꯣꯖꯤꯁꯟ ꯄꯥꯔꯇꯤ 11ꯅ ꯌꯥꯝꯅ ꯀꯟꯅ ꯌꯥꯅꯤꯡꯗꯦ꯫ ꯊꯧꯑꯣꯡ ꯑꯁꯤ ꯁꯔꯀꯥꯔꯅ ꯗꯦꯃꯣꯀ꯭ꯔꯦꯁꯤꯕꯨ ꯈꯣꯡꯒꯥꯎꯅꯕꯅꯤ꯫ ꯃꯣꯁꯟ ꯑꯁꯤꯗ ꯁꯔꯀꯥꯔꯅ ꯌꯦꯠꯐꯝ ꯊꯣꯛꯇꯦ꯫ ꯄꯥꯔꯇꯤ 11ꯅꯁꯨ ꯃꯣꯁꯟ ꯑꯁꯤꯕꯨ ꯁꯧꯒꯠꯂꯤ ꯍꯥꯏꯈꯤ꯫ They have to achieve their rights. They have to gain their rights. ꯃꯣꯏꯒꯤ ꯑꯙꯤꯀꯥꯔꯗꯨ ꯐꯪꯐꯝ ꯊꯣꯛꯏ꯫ ꯑꯗꯨ ꯃꯦꯖꯣꯔꯤꯇꯤ ꯑꯗꯨ ꯃꯣꯏꯅ ꯄ꯭ꯔꯨꯞ ꯇꯧꯕ ꯉꯝꯃꯒꯅ ꯍꯥꯟꯅꯩꯗꯨ ꯆꯠꯊꯖꯁꯅꯨ, ꯉꯝꯗ꯭ꯔꯒꯗꯤ ꯑꯅꯧꯕ ꯍꯧꯔꯛꯏꯕ ꯀꯥꯡꯕꯨꯁꯤ ꯃꯣꯏꯗ ꯅꯣ ꯀꯟꯐꯤꯗꯦꯟꯁ ꯃꯣꯁꯟꯗꯨ ꯈꯟꯅꯊꯣꯛꯑꯒ ꯃꯣꯏꯅ ꯉꯝꯃꯒꯅ ꯑꯗꯨꯝ ꯆꯥꯡꯌꯦꯡꯗꯨꯗ ꯈꯪꯗꯧꯅꯦꯕ꯫ ꯁꯣ ꯑꯩꯈꯣꯏꯅ ꯑꯄꯤꯜ ꯇꯧꯔꯤꯗꯤ ꯒꯚꯔꯟꯃꯦꯟꯠꯗꯁꯨ, ꯄ꯭ꯂꯤꯖ ꯑꯦꯛ ꯑꯦꯀꯣꯔꯗꯤꯡꯂꯤ, ꯊꯨꯅꯃꯛ ꯁꯤ ꯅꯣ ꯀꯟꯐꯤꯗꯦꯟꯁ ꯃꯣꯁꯟ ꯈꯟꯅꯕꯤꯒꯗꯕꯅꯤ꯫ ꯑꯄꯨꯟꯕ ꯃꯅꯤꯄꯨꯔ ꯃꯇꯝ ꯏꯁꯩ ꯀꯥꯡꯂꯨꯞ ꯑꯃꯤꯛꯀꯤ 2013ꯗꯒꯤ 2016 ꯐꯥꯎꯕꯒꯤ ꯊꯧ ꯄꯨꯅꯕꯒꯤꯗꯃꯛ ꯃꯤꯑꯣꯏꯁꯤꯡ ꯈꯟꯈ꯭ꯔꯦ꯫ ꯃꯗꯨꯒꯤ ꯃꯅꯨꯡꯗ L Birendra ꯀꯨꯃꯥꯔꯕꯨ ꯂꯥꯏꯐ ꯇꯥꯏꯝ ꯄ꯭ꯔꯁꯤꯗꯦꯟꯠ, ꯍꯥꯃꯣꯝ ꯅꯕꯆꯟꯗ꯭ꯔꯕꯨ ꯋꯥꯔꯀꯤꯡ ꯄ꯭ꯔꯁꯤꯗꯦꯟꯠ, ꯑꯔꯥꯝꯕꯝ ꯖꯃꯨꯅꯥ ꯑꯃꯗꯤ ꯁꯒꯣꯜꯁꯦꯝ ꯇꯤꯖꯦꯟꯗ꯭ꯔꯕꯨ ꯚꯥꯏꯁ ꯄ꯭ꯔꯁꯤꯗꯦꯟꯠ ꯑꯣꯏꯅ ꯈꯟꯈ꯭ꯔꯦ꯫ ꯀꯨꯀꯤ ꯅꯦꯁꯅꯦꯜ ꯐ꯭ꯔꯟꯠꯀꯤ 26ꯁꯨꯕ ꯔꯥꯏꯖꯤꯡ ꯗꯦꯒꯤ ꯊꯧꯔꯝ ꯉꯁꯤ ꯀꯦꯝꯞ ꯑꯦꯕꯦꯅꯦꯖꯔꯗ ꯄꯥꯡꯊꯣꯛꯈ꯭ꯔꯦ꯫ ꯄꯥꯔꯇꯤ ꯑꯁꯤꯒꯤ ꯂꯨꯆꯤꯡꯕ ꯑꯃꯁꯨꯡ ꯀꯗꯔ 200 ꯔꯣꯝꯅ ꯁꯔꯨꯛ ꯌꯥꯗꯨꯅ ꯄꯥꯡꯊꯣꯛꯈꯤꯕ ꯊꯧꯔꯝ ꯑꯗꯨꯗ ꯄꯥꯔꯇꯤ ꯑꯁꯤꯒꯤ ꯄ꯭ꯔꯁꯤꯗꯦꯟꯠ ST ꯊꯥꯡꯕꯣꯏꯅ 1987ꯇꯒꯤ ꯄꯥꯔꯇꯤ ꯑꯁꯤ ꯂꯤꯡꯈꯠꯂꯛꯄꯗꯒꯤ ꯉꯁꯤ ꯐꯥꯎꯕꯗ ꯀꯨꯀꯤꯂꯦꯟꯒꯤꯗꯃꯛ ꯊꯧꯅꯥ ꯐꯕ ꯀꯌꯥ ꯊꯋꯥꯏ ꯊꯥꯈ꯭ꯔꯦ꯫ ꯄꯥꯔꯇꯤ ꯑꯁꯤꯒꯤ ꯂꯨꯆꯤꯡꯕ ꯅꯦꯍꯂꯨꯟꯅ ꯄꯥꯝꯖꯔꯝꯕꯁꯤꯡ ꯃꯗꯨ ꯐꯪꯅꯅꯕ ꯄꯥꯔꯇꯤ ꯑꯁꯤꯅ ꯀꯟꯅ ꯍꯣꯠꯅꯒꯅꯤ ꯍꯥꯏꯈꯤ꯫ ꯃꯍꯥꯛꯅ ꯃꯈꯥ ꯇꯥꯅ ꯃꯔꯅꯥꯏꯒꯤ ꯑꯣꯏꯕ ꯗꯤꯃꯥꯟ ꯑꯃꯗꯤ ꯄꯥꯔꯇꯤꯒꯤ ꯂꯨꯆꯤꯡꯕ ꯌꯥꯎꯗꯅ ꯂꯩꯕꯥꯛ ꯄ꯭ꯔꯖꯥꯗ ꯑꯦꯛꯁꯟ ꯂꯧꯕ ꯌꯥꯔꯣꯏ ꯍꯥꯏꯕ ꯋꯥꯐꯝ ꯐꯣꯡꯗꯣꯛꯈꯤ꯫ ꯑꯃꯔꯣꯝꯗ, ꯄꯥꯔꯇꯤ ꯑꯁꯤꯒꯤ ꯖꯦꯅꯔꯦꯜ ꯁꯦꯀ꯭ꯔꯦꯇꯔꯤ ꯑꯔꯣꯟ ꯀꯤꯞꯒꯦꯟꯅ ꯄꯥꯔꯇꯤ ꯑꯁꯤꯒꯤ ꯃꯔꯨꯑꯣꯏꯕ ꯄꯥꯟꯗꯝ ꯀꯨꯀꯤ ꯅꯦꯁꯅꯦꯂꯤꯖꯝꯒꯤ ꯋꯥꯐꯝ ꯊꯥꯗꯣꯛꯄ ꯂꯩꯇ꯭ꯔꯤ, ꯚꯥꯔꯠ ꯁꯔꯀꯥꯔꯒ ꯁꯥꯟꯇꯤꯒꯤ ꯋꯥꯔꯤ ꯁꯥꯟꯅꯕ ꯑꯁꯤ ꯃꯄꯨꯡ ꯐꯥꯅ ꯆꯠꯊꯔꯤ, ꯋꯥꯔꯤ ꯁꯥꯟꯅꯕ ꯑꯁꯤꯗ ꯃꯇꯦꯡ ꯄꯥꯡꯅꯅꯕ ꯃꯤꯁꯛ ꯑꯗꯨ ꯉꯥꯏꯗꯨꯅ ꯂꯩꯔꯤ ꯍꯥꯏꯅꯁꯨ ꯃꯍꯥꯛꯅ ꯃꯈꯥ ꯇꯥꯈꯤ꯫ ꯖꯦꯂꯤꯌꯥꯡꯔꯣꯡ ꯌꯨꯅꯤꯌꯟ ꯃꯅꯤꯄꯨꯔ, ꯑꯁꯥꯝ ꯑꯃꯁꯨꯡ ꯅꯥꯒꯥꯂꯦꯟꯗꯅ ꯊꯣꯛꯄ ꯆꯦꯔꯣꯜ ꯑꯃꯒꯤ ꯃꯇꯨꯡ ꯏꯟꯅ, ꯍꯟꯗꯛ ꯃꯦ 15ꯗ ꯖꯦꯂꯤꯌꯥꯡꯔꯣꯡ ꯌꯨꯅꯥꯏꯇꯦꯗ ꯐ꯭ꯔꯟꯠꯀꯤ ꯃꯤꯑꯣꯏꯁꯤꯡꯅ NSCN-IMꯒꯤ ꯀꯦꯗꯔ ꯄꯥꯎꯁꯤꯡꯗꯥꯡ ꯒꯣꯟꯃꯩꯕꯨ ꯐꯥꯔꯒ ꯍꯥꯠꯈꯤꯕꯒꯤ ꯊꯧꯑꯣꯡ ꯑꯁꯤ ꯌꯥꯝꯅ ꯂꯥꯏꯕꯛ ꯊꯤꯕ ꯊꯧꯗꯣꯛ ꯑꯃꯅꯤ ꯍꯥꯏꯔꯤ꯫ ꯌꯨꯅꯤꯌꯟ ꯑꯁꯤꯅ ꯖꯦꯂꯤꯌꯥꯡꯔꯣꯡꯒꯤ ꯃꯐꯝꯁꯤꯡꯗ ꯐꯦꯛꯁꯟ ꯃꯁꯦꯜꯒꯤ ꯃꯔꯛꯇ ꯈꯨꯠ ꯊꯣꯛꯅꯕ ꯑꯁꯤ ꯇꯧꯕꯤꯒꯅꯨ ꯍꯥꯏꯅ ꯀꯌꯥꯔꯛ ꯍꯟꯅ ꯍꯥꯏꯈ꯭ꯔꯕꯁꯨ, ꯃꯇꯨꯡꯗꯁꯨ ꯑꯁꯤꯒꯨꯝꯕ ꯃꯨꯛꯅꯕ ꯊꯧꯗꯣꯛꯁꯤꯡ ꯑꯁꯤ ꯊꯣꯛꯍꯟꯕꯤꯒꯅꯨ ꯍꯥꯏꯅ ꯌꯨꯅꯤꯌꯟ ꯑꯁꯤꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯃꯔꯛ ꯊꯠꯅ ꯑꯇꯦꯟꯕ ꯕ꯭ꯔꯦꯛ ꯑꯃꯒ ꯑꯃꯨꯛ ꯂꯧꯖꯔꯤ꯫ Enhance your life standards to achieve your aspirations. 100% job guarantee for students. Dreams comes to realistic. Join by learning all. Trigger up, rush up, crown yourself. Gnanamani Engineering Colleges, Salem Namakkal NH 7, Pachal Post, Namakkal District. ꯑꯗꯣꯝ ꯀꯔꯤꯒꯨꯝꯕ ꯑꯋꯥꯕꯁꯤꯡ ꯑꯁꯤ ꯃꯥꯌꯣꯛꯅꯕ ꯊꯣꯛꯂꯕ, ꯃꯔꯨ ꯃꯔꯥꯡ ꯌꯥꯝꯅ ꯌꯥꯎꯕ ꯆꯤꯟꯖꯥꯛ ꯆꯥꯕ, ꯃꯄꯥꯟꯗ ꯇꯣꯏꯅ ꯆꯥꯕ, ꯂꯤꯚꯔꯗ ꯑꯀꯥꯏꯕ ꯂꯥꯛꯂꯕ, ꯅꯠꯇ꯭ꯔꯒ ꯂꯤꯚꯔꯒꯤ ꯃꯄꯥꯡꯒꯜ ꯁꯣꯟꯊꯔꯛꯄ ꯇꯥꯔꯕꯁꯨ, ꯀꯔꯤꯁꯨ ꯋꯥꯅꯤꯡꯉꯥꯏ ꯂꯩꯇ꯭ꯔꯦ꯫ ꯂꯤꯞꯁꯥꯞ ꯁꯤꯔꯞ ꯁꯤꯖꯤꯟꯅꯕꯤꯌꯨ, ꯑꯗꯣꯝꯒꯤ ꯑꯋꯥꯕ ꯄꯨꯝꯅꯃꯛ ꯀꯣꯛꯅꯕꯒꯤ ꯄꯥꯝꯕꯩꯅꯤ꯫ ꯗꯥꯏꯕꯦꯇꯤꯁꯅ ꯅꯥꯔꯕ ꯑꯅꯥꯕꯁꯤꯡꯅꯁꯨ ꯁꯤꯖꯤꯟꯅꯕ ꯌꯥꯔꯕ ꯂꯤꯞꯁꯥꯞ ꯀꯦꯞꯁꯨꯜꯁꯨ ꯐꯪꯕꯤꯒꯅꯤ꯫ ꯊꯥꯎꯖꯝꯅꯤ, ꯁꯛꯆꯝꯅꯤ, ꯃꯤꯌꯥꯝꯅ ꯈꯣꯏꯁꯤꯟꯕ ꯊꯥꯎꯖꯝꯅꯤ, ꯊꯥꯎꯖꯝꯅꯤ, ꯃꯤꯄꯨꯝ ꯈꯨꯗꯤꯡꯅ ꯈꯣꯏ ꯁꯛꯆꯝꯅꯤ, ꯁꯛꯆꯝꯅꯤ, ꯁ꯭ꯇꯥꯔꯁꯤꯡ ꯎꯔꯒ ꯃꯈꯣꯏ ꯉꯥꯎꯖꯝꯅꯤ꯫ Lemon Note, the smartphone loaded with the smartest features. Lemon, it invites envy. ꯑꯃꯨꯛꯀ ꯍꯟꯅ ꯇꯔꯥꯝꯅ ꯑꯣꯛꯆꯔꯤ꯫ ꯅꯣꯔꯠ AOCꯒꯤ ꯅꯥꯒꯥ ꯔꯤꯚꯔ ꯀꯣꯂꯣꯅꯤꯗ ꯂꯩꯔꯤꯕ ꯌꯨꯝ ꯀꯩꯁꯤꯡ ꯁꯔꯀꯥꯔꯅ ꯅꯣꯇꯤꯁ ꯊꯣꯛꯇꯨꯅ ꯉꯁꯤ ꯐꯥꯎꯕꯒꯤ ꯃꯅꯨꯡꯗ ꯍꯣꯡꯗꯣꯛꯈꯤꯅꯕ ꯈꯪꯍꯜꯂꯛꯈꯤꯕ ꯋꯥꯐꯝ ꯑꯁꯤ ꯃꯤꯑꯣꯏꯕꯒꯤ ꯃꯤꯅꯨꯡꯁꯤ ꯌꯥꯎꯗꯕ ꯊꯧꯑꯣꯡꯅꯤ ꯍꯥꯏꯅ Naga River Women Society Welfare Associationꯅ ꯐꯣꯡꯗꯣꯔꯛꯂꯤ꯫ ꯁꯔꯀꯥꯔꯒꯤ ꯃꯥꯏꯀꯩꯗꯒꯤ ꯃꯤꯑꯣꯏꯕꯒꯤ ꯃꯤꯅꯨꯡꯁꯤ ꯌꯦꯡꯂꯒ ꯃꯇꯝ ꯈꯔ ꯄꯤꯕꯤꯅꯕ ꯄꯨꯛꯅꯤꯡ ꯆꯤꯡꯁꯤꯜꯂꯛꯂꯤ꯫ KCP ꯃꯉꯥꯜꯒꯤ ꯃꯤꯑꯣꯏꯅꯤ ꯍꯥꯏꯕ ꯑꯃꯅ ꯁꯦꯜꯒꯤ ꯗꯤꯃꯥꯟ ꯇꯧꯔꯛꯄꯒꯤ ꯃꯥꯌꯣꯛꯇ ꯂꯝꯂꯣꯡ ꯊꯣꯡꯈꯣꯡ ꯐꯥꯎꯕ ꯆꯦꯜꯂꯤꯕ ꯑꯣꯇꯣ ꯗ꯭ꯔꯥꯏꯚꯔꯁꯤꯡꯅ ꯈꯨꯃꯟ ꯂꯝꯄꯥꯛ ISBT ꯃꯃꯥꯡꯗ ꯋꯥꯀꯠ ꯃꯤꯐꯝ ꯆꯠꯊꯈ꯭ꯔꯦ꯫ ꯑꯦꯁꯣꯁꯤꯌꯦꯁꯟꯒꯤ ꯄ꯭ꯔꯁꯤꯗꯦꯟꯠ ꯁꯍꯤꯔ ꯁꯍꯥꯅ ꯐꯣꯡꯗꯣꯛꯈꯤꯕꯗ, ꯊꯥ ꯑꯁꯤꯒꯤ 7ꯇ ꯃꯍꯥꯛꯀꯤ ꯃꯣꯕꯥꯏꯜꯗ KCP ꯃꯉꯥꯜꯒꯤꯅꯤ ꯍꯥꯏꯕ ꯃꯤꯑꯣꯏ ꯑꯃꯅ ꯑꯦꯁꯣꯁꯤꯌꯦꯁꯟꯗ ꯂꯨꯄꯥ 50,000 ꯄꯤꯔꯛꯅꯕ ꯍꯥꯏꯔꯛꯈꯤ꯫ ꯃꯁꯤ ꯄꯤꯗ꯭ꯔꯕꯗꯤ ꯒꯥꯔꯤ ꯃꯩ ꯊꯥꯒꯅꯤ ꯍꯥꯏꯅ ꯀꯤꯍꯜꯂꯛꯈꯤ꯫ ꯑꯣꯇꯣ ꯊꯧꯗꯨꯅ ꯋꯥꯅ ꯍꯤꯡꯂꯤꯕ ꯗ꯭ꯔꯥꯏꯚꯔꯁꯤꯡꯗ ꯑꯁꯤꯒꯨꯝꯕ ꯁꯦꯜꯒꯤ ꯗꯤꯃꯥꯟ ꯑꯁꯤ ꯇꯧꯕꯤꯒꯅꯨ, ꯑꯊꯨꯕ ꯃꯇꯝꯗ ꯍꯟꯗꯣꯛꯄꯤꯅꯕ ꯑꯄꯤꯜ ꯇꯧꯈꯤ꯫ ꯂꯥꯛꯏꯕ ꯄꯣꯠꯁꯤ KCP ꯃꯉꯥꯜ ꯑꯃꯨꯛ ꯍꯥꯏ, ꯃꯉꯥꯜ ꯑꯃꯨꯛ ꯍꯥꯏ, ꯑꯗꯨꯒ ꯃꯉꯥꯜ ꯑꯃꯨꯛ ꯍꯥꯏ, ꯒ꯭ꯌꯥꯟ ꯇꯥꯗꯕ ꯄꯣꯠꯇ ꯑꯩꯈꯣꯏꯅ ꯆꯃꯝꯅꯕ ꯄꯣꯠꯇ ꯂꯩꯕꯅꯤꯅ ꯑꯩꯈꯣꯏ ꯁꯦꯟꯗꯥꯟꯒꯤ ꯃꯔꯝ ꯆꯥꯗꯕꯅ ꯃꯔꯝ ꯑꯣꯏꯔꯒ ꯄꯣꯠ ꯑꯁꯤ ꯑꯩꯈꯣꯏꯅ ꯄꯤꯕ ꯉꯝꯃꯣꯏ, ꯍꯟꯗꯣꯛꯎ ꯍꯥꯏꯕꯁꯤꯅꯤ ꯑꯩꯈꯣꯏ ꯑꯣꯇꯣ ꯑꯦꯁꯣꯁꯤꯌꯦꯁꯟꯒꯤ, Auto Owners and Driver Associationꯒꯤ ꯃꯤꯌꯥꯝ ꯄꯨꯟꯅ ꯐꯝꯃꯤꯟꯅꯕ ꯃꯤꯐꯝ ꯑꯁꯤꯅ ꯈꯟꯅꯔꯕ ꯃꯇꯨꯡꯗ ꯑꯩꯈꯣꯏ ꯙꯔꯅꯥ ꯇꯧꯕꯒ ꯂꯣꯏꯅꯅ ꯑꯩꯈꯣꯏꯅ ISTVꯒꯤ ꯃꯇꯦꯡ ꯂꯧꯖꯔꯒ ꯑꯩꯈꯣꯏꯅ ꯃꯤꯌꯥꯝꯗ ꯈꯪꯍꯟꯖꯔꯤꯁꯤ꯫ ꯑꯟꯖꯤ ꯀꯜꯆꯔꯦꯜ ꯑꯦꯀꯥꯗꯃꯤꯒꯤ 15ꯁꯨꯕ ꯐꯥꯎꯟꯗꯦꯁꯟ ꯗꯦ ꯉꯁꯤ ꯂꯝꯌꯥꯟꯕ ꯁꯪꯂꯦꯟꯗ ꯄꯥꯡꯊꯣꯛꯈ꯭ꯔꯦ꯫ ꯊꯧꯔꯝ ꯑꯁꯤꯗ MLA T ꯃꯪꯒꯤꯕꯥꯕꯨ, ꯗꯣꯛꯇꯔ M ꯅꯔꯁꯁꯨ ꯁꯔꯨꯛ ꯌꯥꯈꯤ꯫ ꯑꯦꯀꯥꯗꯃꯤ ꯑꯁꯤꯅ ꯇꯣꯉꯥꯟ ꯇꯣꯉꯥꯟꯕ ꯅꯥꯠꯀꯤ ꯊꯕꯛ ꯇꯧꯔꯤꯕ ꯃꯤꯑꯣꯏ 20ꯗ ꯃꯅꯥ ꯃꯊꯨꯝ ꯄꯤꯗꯨꯅ ꯏꯀꯥꯏ ꯈꯨꯝꯅꯈꯤ꯫ ꯗꯣꯛꯇꯔ M ꯅꯔꯅ ꯀꯜꯆꯔ ꯍꯥꯏꯕꯁꯤ ꯖꯒꯣꯏ ꯏꯁꯩ ꯈꯛꯇ ꯅꯠꯇꯦ, ꯃꯤꯑꯣꯏꯕꯒꯤ ꯆꯠꯅ ꯂꯣꯟꯆꯠ, ꯊꯛꯁꯤ ꯈꯥꯁꯤ ꯄꯨꯜꯂꯒ ꯑꯣꯏꯕꯅꯤ꯫ ꯀꯜꯆꯔ ꯌꯥꯎꯗꯅ ꯃꯤꯑꯣꯏꯕꯅ ꯍꯤꯡꯕ ꯉꯝꯗꯦ ꯍꯥꯏꯈꯤ꯫ MLA ꯃꯪꯒꯤꯕꯥꯕꯨꯅ ꯂꯨꯞ ꯈꯔꯅ ꯀꯜꯆꯔꯒꯤ ꯃꯤꯡꯗ ꯁꯦꯜ ꯂꯥꯟꯅ ꯂꯧꯊꯣꯛꯄꯅ ꯁꯦꯡꯅ ꯇꯧꯖꯔꯤꯕꯁꯤꯡꯗ ꯑꯁꯦꯡꯕ ꯑꯋꯥꯕ ꯑꯣꯏꯍꯜꯂꯤ꯫ ꯑꯩꯈꯣꯏꯒꯤ ꯂꯟ ꯑꯣꯏꯔꯤꯕ ꯑꯥꯔꯠ ꯐꯣꯝꯁꯤꯡ ꯌꯣꯛꯈꯠꯅꯕ ꯍꯣꯠꯅꯁꯤ ꯍꯥꯏꯈꯤ꯫ ꯀꯂꯥꯒꯤ ꯂꯝꯗꯁꯨ ꯑꯗꯨ ꯃꯉꯥꯏ꯫ ꯉꯁꯤ ꯒꯨꯔꯨꯁꯤꯡꯅ ꯊꯝꯕꯤꯔꯝꯕ ꯑꯩꯈꯣꯏꯒꯤ ꯖꯒꯣꯏꯕꯨ ꯑꯣꯏꯔꯁꯨ, ꯄꯨꯡꯕꯨ ꯑꯣꯏꯔꯁꯨ, ꯏꯁꯩꯕꯨ ꯑꯣꯏꯔꯁꯨ, ꯊꯝꯕꯤꯔꯝꯕꯁꯤꯡꯁꯦ ꯃꯁꯤ ꯑꯔꯥꯏꯕ ꯄꯣꯠ ꯑꯝꯇ ꯅꯠꯇꯦ ꯍꯥꯏ꯫ ꯉꯁꯤ ꯁꯝꯅ ꯍꯥꯏꯔꯕꯗ ꯔꯥꯁ ꯂꯤꯂꯥ ꯍꯥꯏꯔꯣ, ꯀ꯭ꯂꯥꯁ ꯑꯁꯤꯗ ꯔꯥꯁ ꯂꯤꯂꯥꯗ ꯂꯩꯔꯤꯕ ꯁꯥꯔꯤꯕ ꯖꯒꯣꯏ ꯃꯌꯥꯝꯁꯤꯡ, ꯃꯁꯤꯒꯤ ꯑꯥꯔꯠ ꯐꯣꯝꯁꯤꯡ ꯃꯌꯥꯝꯁꯤꯡ, ꯃꯁꯤꯗ ꯄꯤꯔꯤꯕ ꯔꯤꯗꯝ, ꯃꯁꯤꯗ ꯀꯩꯗꯧꯔꯤꯕ ꯃꯌꯥꯝꯁꯤꯡ ꯑꯁꯦ ꯄ꯭ꯔꯤꯊꯤꯕꯤꯒꯤ ꯃꯤꯄꯨꯝ ꯄꯨꯝꯅꯃꯛꯅ ꯌꯦꯡꯕꯗ ꯉꯛꯇꯕ ꯉꯝꯗꯦ ꯍꯥꯏꯔꯤ꯫ ꯃꯅꯤꯄꯨꯔ ꯁꯔꯀꯥꯔꯅ GNM ꯑꯃꯗꯤ ANMꯒꯤ ꯐꯝ ꯈꯔ ꯂꯧꯅꯕꯒꯤꯗꯃꯛꯇ ꯐꯣꯝ ꯊꯥꯕꯒꯤ ꯊꯕꯛ ꯑꯁꯤ ꯆꯠꯈꯤꯕ ꯇꯥꯡ 18ꯗ ꯑꯔꯣꯏꯕ ꯅꯨꯃꯤꯠ ꯑꯣꯏꯒꯅꯤ ꯍꯥꯏꯅ ꯇꯧꯔꯝꯕ ꯑꯗꯨ ꯃꯅꯤꯄꯨꯔꯗ ꯁꯥꯏꯀ꯭ꯂꯣꯟ ꯂꯥꯛꯀꯅꯤ ꯍꯥꯏꯕꯗꯒꯤ ꯃꯤꯌꯥꯝꯗ ꯃꯤꯄꯥꯏꯅꯕ ꯀꯌꯥ ꯂꯩꯈꯤꯕꯅ ꯃꯔꯝ ꯑꯣꯏꯔꯒ ꯐꯣꯝ ꯂꯧꯍꯧꯗꯕ ꯃꯤꯑꯣꯏꯁꯤꯡꯒꯤ ꯌꯦꯡꯂꯒ ꯂꯥꯛꯂꯤꯕ ꯇꯥꯡ 25 ꯐꯥꯎꯕ ꯐꯣꯝ ꯊꯥꯕꯒꯤ ꯃꯇꯝ ꯁꯥꯡꯗꯣꯛꯂꯦ ꯍꯥꯏꯅ ꯃꯦꯗꯤꯀꯦꯜ ꯗꯤꯔꯦꯛꯇꯣꯔꯦꯠꯅ ꯈꯪꯍꯜꯂꯛꯂꯤ꯫ ꯇꯥꯛꯌꯦꯜ ꯖꯤꯂꯥ ꯄꯔꯤꯁꯠꯀꯤ ꯃꯦꯝꯕꯔ ꯑꯍꯣꯡꯁꯥꯡꯕꯝ ꯃꯅꯤꯃꯂꯥꯒꯤ ꯃꯤꯠꯌꯦꯡ ꯃꯈꯥꯗ ꯂꯥꯡꯖꯤꯡ ꯚꯦꯇꯦꯅꯔꯤ ꯍꯣꯁꯄꯤꯇꯥꯜ ꯑꯃꯗꯤ ꯇꯥꯛꯌꯦꯜ ꯌꯨꯅꯥꯏꯇꯦꯗ ꯄ꯭ꯔꯣꯒ꯭ꯔꯦꯁꯤꯚ ꯑꯣꯔꯒꯅꯥꯏꯖꯦꯁꯟꯒ ꯈꯨꯠꯁꯝꯅꯗꯨꯅ ꯅꯣꯡꯃꯒꯤ ꯑꯣꯏꯕ ꯁꯥ ꯁꯟꯗ ꯅꯥꯒꯟꯕ ꯂꯥꯏꯅꯥ ꯕ꯭ꯔꯦꯛ ꯀ꯭ꯋꯥꯇꯔꯗꯒꯤ ꯉꯥꯛꯊꯣꯛꯅꯕ ꯁꯟ 20ꯔꯣꯝꯗ ꯇꯤꯀꯥ ꯊꯥꯗꯣꯛꯈ꯭ꯔꯦ꯫ ꯊꯕꯛꯀꯤ ꯄꯥꯎ ꯂꯧꯕꯤꯔꯁꯤ꯫ ꯏꯟꯗꯤꯌꯟ ꯑꯦꯌꯔ ꯐꯣꯔꯁꯇ ꯑꯦꯌꯔꯃꯦꯟ ꯈꯔ ꯂꯧꯅꯕꯒꯤ ꯌꯨꯝ ꯄꯥꯟꯗ꯭ꯔꯤꯕ ꯚꯥꯔꯠꯀꯤ ꯅꯨꯄꯥ ꯀꯦꯟꯗꯤꯗꯦꯠꯁꯤꯡꯗꯒꯤ ꯗꯔꯈꯥꯁ ꯀꯧꯔꯤ꯫ ꯃꯍꯩꯒꯤ ꯊꯥꯛ 12 ꯅꯠꯇ꯭ꯔꯒ ꯃꯁꯤꯒ ꯃꯥꯟꯅꯕ ꯊꯥꯛ ꯑꯣꯏꯒꯗꯕꯅꯤ꯫ ꯂꯣꯏꯅꯅ ꯐꯤꯖꯤꯛꯁ, ꯃꯦꯊꯃꯦꯇꯤꯛꯁ ꯑꯃꯗꯤ ꯏꯪꯂꯤꯁꯇ ꯆꯥꯗ 50 ꯐꯪꯕ ꯑꯣꯏꯒꯗꯕꯅꯤ꯫ ꯀꯦꯟꯗꯤꯗꯦꯠꯁꯤꯡ ꯑꯁꯤꯒꯤ ꯄꯣꯛꯄꯒꯤ ꯃꯇꯝ 1993ꯒꯤ ꯁꯦꯞꯇꯦꯝꯕꯔꯒꯤ ꯇꯥꯡ 1ꯗꯒꯤꯅ 1996ꯀꯤ ꯗꯤꯁꯦꯝꯕꯔꯒꯤ ꯇꯥꯡ 30 ꯐꯥꯎꯕꯒꯤ ꯃꯅꯨꯡꯗ ꯄꯣꯛꯄ ꯑꯣꯏꯒꯗꯕꯅꯤ꯫ ꯐꯣꯔꯝ ꯄꯤꯁꯤꯟꯕꯒꯤ ꯑꯔꯣꯏꯕ ꯅꯨꯃꯤꯠ ꯃꯦ 23ꯅꯤ, ꯑꯗꯨꯒ ꯑꯦꯛꯖꯥꯝ ꯁꯦꯟꯇꯔꯅ ꯒꯨꯋꯥꯍꯥꯇꯤꯅꯤ꯫ CRPFꯇ ꯄꯦꯔꯥꯃꯦꯗꯤꯀꯦꯜ ꯁ꯭ꯇꯥꯐ ꯂꯧꯅꯅꯕ ꯗꯔꯈꯥꯁ ꯀꯧꯔꯤ꯫ ꯐꯝꯁꯤꯡ ꯑꯗꯨꯗꯤ SI staff nurse ꯃꯉꯥ, SI radiographer 13, ASI pharmacist 29, ASI dental technician ꯃꯥꯄꯟꯅꯤ꯫ Application ꯄꯤꯁꯤꯟꯕꯒꯤ ꯑꯔꯣꯏꯕ ꯃꯇꯝ ꯖꯨꯟ 24 ꯐꯥꯎꯕꯅꯤ꯫ NIT Arunachal ꯄ꯭ꯔꯗꯦꯁꯀꯤ ꯄ꯭ꯔꯣꯐꯦꯁꯔ, ꯑꯦꯁꯣꯁꯤꯌꯦꯠ ꯄ꯭ꯔꯣꯐꯦꯁꯔ ꯑꯃꯗꯤ ꯑꯦꯁꯤꯁꯇꯦꯟꯠ ꯄ꯭ꯔꯣꯐꯦꯁꯔ ꯈꯔ ꯂꯧꯒꯗꯧꯔꯤ꯫ ꯄ꯭ꯔꯣꯐꯦꯁꯔ ꯑꯃꯁꯨꯡ ꯑꯦꯁꯣꯁꯤꯌꯦꯠ ꯄ꯭ꯔꯣꯐꯦꯁꯔꯒꯤ ꯑꯣꯏꯅ ꯀꯝꯄ꯭ꯌꯨꯇꯔ ꯁꯥꯏꯟꯁ ꯏꯟꯖꯤꯅꯤꯌꯥꯔꯤꯡ, ꯏꯂꯦꯛꯇ꯭ꯔꯣꯅꯤꯛꯁ ꯑꯃꯁꯨꯡ ꯀꯝꯃ꯭ꯌꯨꯅꯤꯀꯦꯁꯟ ꯏꯟꯖꯤꯅꯤꯌꯥꯔꯤꯡꯒꯤꯅꯤ꯫ ꯑꯃꯔꯣꯝꯗ ꯑꯦꯁꯤꯁꯇꯦꯟꯠ ꯄ꯭ꯔꯣꯐꯦꯁꯔꯒꯤꯅ computer science engineering, electronic, communication engineering, electrical and electronic engineering, mechanical engineering, civil engineering, physics, chemistry, mathematics ꯑꯃꯁꯨꯡ ꯍ꯭ꯌꯨꯃꯦꯅꯤꯇꯤꯅꯤ꯫ ꯑꯦꯄ꯭ꯂꯤꯀꯦꯁꯟ ꯄꯤꯁꯤꯟꯕꯒꯤ ꯑꯔꯣꯏꯕ ꯃꯇꯝ ꯖꯨꯟ 3 ꯐꯥꯎꯕꯅꯤ꯫ ꯃꯊꯛꯇ ꯄꯟꯈ꯭ꯔꯤꯕ ꯊꯕꯛꯀꯤ ꯄꯥꯎꯁꯤꯡ ꯑꯁꯤꯒꯤ ꯍꯦꯟꯅ ꯑꯀꯨꯞꯄ ꯃꯔꯣꯜ ꯕꯥꯕꯨꯄꯥꯔꯥꯗ ꯂꯩꯕ ꯖꯣꯕ ꯁꯦꯟꯇꯔꯗꯒꯤ ꯈꯪꯕ ꯌꯥꯒꯅꯤ꯫ ꯊꯕꯛꯀꯤ ꯄꯥꯎ ꯉꯁꯤꯒꯤꯗꯤ ꯃꯇꯥꯡ ꯑꯁꯤꯗ ꯂꯣꯏꯖꯔꯦ꯫ ꯃꯥꯎꯟꯠ ꯑꯦꯚꯔꯦꯁ ꯃꯇꯣꯜꯂꯣꯝꯅ ꯀꯥꯈꯤꯕ ꯁ꯭ꯇꯦꯠ ꯑꯁꯤꯒꯤ ꯆꯤꯡꯀꯥꯔꯣꯏꯁꯤꯡꯒꯤꯗꯃꯛ ꯀꯔꯤ ꯇꯧꯕ ꯌꯥꯕꯒꯦ ꯍꯥꯏꯕꯗꯨ ꯁ꯭ꯇꯦꯠ ꯀꯦꯕꯤꯅꯦꯠꯅ ꯈꯟꯅꯒꯅꯤ ꯍꯥꯏꯅ ꯗꯤꯄꯨꯇꯤ ꯆꯤꯐ ꯃꯤꯅꯤꯁꯇꯔ ꯒꯥꯏꯈꯥꯡꯉꯝꯅ ꯐꯣꯡꯗꯣꯛꯈ꯭ꯔꯦ꯫ ꯕꯥꯕꯨꯄꯥꯔꯥꯗ ꯂꯩꯕ ꯃꯤꯅꯤꯁꯇꯔꯒꯤ ꯀ꯭ꯋꯥꯇꯔꯗ ꯄꯥꯡꯊꯣꯛꯈꯤꯕ ꯄꯥꯎꯒꯤ ꯃꯤꯐꯝ ꯑꯃꯗ ꯋꯥꯐꯝ ꯑꯁꯤ ꯐꯣꯡꯗꯣꯛꯂꯗꯨꯅ ꯑꯦꯟ ꯕꯤꯗ꯭ꯌꯥꯄꯇꯤ, ꯆꯤꯡꯈꯩꯉꯥꯟꯕ, ꯄꯨꯌꯥꯝꯆꯥ ꯃꯣꯍꯣꯟ, ꯁꯤꯑꯩꯆ ꯁꯪꯀꯔ ꯑꯃꯗꯤ ꯄꯤꯑꯩꯆ ꯕꯤꯗ꯭ꯌꯥꯆꯥꯅ ꯑꯦꯚꯔꯦꯁ ꯖꯣꯏ ꯇꯧꯈꯤꯕ ꯑꯁꯤ ꯃꯅꯤꯄꯨꯔ ꯖꯥꯇꯤꯒꯤ ꯆꯥꯎꯊꯣꯛꯆꯅꯤꯡꯉꯥꯏꯅꯤ꯫ ꯃꯈꯣꯏꯒꯤ ꯇꯨꯡꯒꯤ ꯂꯝꯕꯤꯗꯁꯨ ꯍꯦꯟꯅ ꯃꯥꯏ ꯄꯥꯛꯄ ꯄꯨꯔꯛꯄ ꯑꯣꯏꯔꯁꯅꯨ ꯍꯥꯏꯅ ꯒꯥꯏꯈꯥꯡꯉꯝꯅ ꯐꯣꯡꯗꯣꯛꯈꯤ꯫ ꯀ꯭ꯂꯥꯏꯝꯕꯔꯁꯤꯡ, ꯃꯥꯎꯟꯠ ꯀ꯭ꯂꯥꯏꯝꯕꯔ ꯍꯥꯏꯇꯥꯔꯦꯀꯣ, ꯃꯥꯎꯟꯠ ꯀꯩꯅꯣꯒꯤ ꯁꯤꯗ ꯑꯦꯚꯔꯦꯁ ꯑꯦꯇꯦꯝ ꯇꯧꯕꯗ ꯐꯥꯎꯕꯗ ꯃꯌꯥꯝꯁꯦ ꯁꯤꯡꯊꯥꯅꯔꯤꯕꯅꯤ꯫ ꯑꯗꯨꯒ ꯃꯥꯎꯟꯠ ꯑꯦꯚꯔꯦꯁꯇ ꯁꯤꯗ ꯃꯇꯣꯟ ꯌꯧꯔꯦ ꯀꯥꯏꯅ ꯍꯥꯏꯕꯁꯤ ꯑꯩꯈꯣꯏ ꯌꯥꯝꯅ ꯑꯦꯟꯀꯔꯦꯖꯤꯡ ꯑꯣꯏꯕ ꯑꯩꯈꯣꯏ, ꯑꯗꯨꯒ ꯑꯩꯈꯣꯏ ꯁ꯭ꯇꯦꯠ ꯒꯚꯔꯟꯃꯦꯟꯠꯀꯤ ꯁꯥꯏꯠꯇꯒꯤꯁꯨ, ꯁ꯭ꯇꯦꯠ ꯒꯚꯔꯟꯃꯦꯟꯠꯀꯤ ꯁꯥꯏꯠꯇꯗ ꯅꯠꯇꯅ ꯏꯟꯗꯤꯕꯤꯖꯨꯋꯦꯜ ꯑꯩꯈꯣꯏ ꯄꯨꯝꯅꯃꯛꯅ ꯐꯥꯎꯕ ꯑꯩꯈꯣꯏ ꯄꯥꯡꯕ ꯌꯥꯕ, ꯄꯤꯕ ꯌꯥꯕ ꯑꯗꯨꯒꯨꯝꯕ ꯁꯍꯖꯣꯒꯇꯨ ꯄꯤꯐꯝ ꯊꯣꯛꯄꯅꯤ꯫ ꯃꯔꯝ ꯑꯗꯨꯅ ꯃꯅꯤꯄꯨꯔ ꯁꯔꯀꯥꯔꯅꯁꯨ ꯃꯁꯤꯒꯤ ꯁꯤ ꯈꯟꯅꯔꯒ ꯇꯧꯕ ꯌꯥꯕ ꯁꯣꯏꯗꯅ ꯇꯧꯔꯛꯀꯅꯤ꯫ ꯊꯥꯡꯒ ꯀꯦꯟꯗ꯭ꯔꯒꯤ ꯑꯦꯝꯑꯦꯜꯑꯦ ꯃꯪꯒꯤ ꯕꯥꯕꯨꯅ ꯍꯟꯗꯛꯀꯤ ꯃꯥꯎꯟꯠ ꯑꯦꯚꯔꯦꯁ ꯀꯥꯕꯗ ꯃꯍꯥꯛꯀꯤ ꯀꯦꯟꯗ꯭ꯔꯒꯤ ꯆꯤꯡꯀꯥꯔꯣꯏ ꯕꯤꯗ꯭ꯌꯥꯆꯥꯟ ꯑꯃꯗꯤ ꯁꯤꯑꯩꯆ ꯁꯪꯀꯔꯅ ꯃꯥꯎꯟꯠ ꯑꯦꯚꯔꯦꯁ ꯖꯣꯏ ꯇꯧꯈꯤꯕꯗ ꯅꯨꯡꯉꯥꯏꯕ ꯐꯣꯡꯗꯣꯛꯈ꯭ꯔꯦ꯫ ꯃꯈꯣꯏ ꯑꯅꯤꯅ ꯂꯝꯗꯝ ꯑꯁꯤꯕꯨ ꯍꯦꯟꯅ ꯃꯁꯛ ꯊꯣꯛꯍꯜꯂꯦ꯫ ꯍꯟꯗꯛꯀꯤ ꯑꯦꯛꯁꯄꯤꯗꯤꯁꯟ ꯑꯁꯤꯗ ꯂꯝꯗꯝ ꯑꯁꯤꯒꯤ ꯆꯤꯡꯀꯥꯔꯣꯏ ꯃꯉꯥꯅ ꯃꯥꯏ ꯄꯥꯛꯈꯤꯕ ꯑꯁꯤ ꯃꯤꯄꯨꯝ ꯈꯨꯗꯤꯡꯃꯛꯅ ꯊꯥꯒꯠꯐꯝ ꯊꯣꯛꯏ ꯍꯥꯏꯈꯤ꯫ ꯑꯩꯈꯣꯏ ꯍꯧꯖꯤꯛ ꯆꯤꯡꯀꯥꯔꯣꯏ ꯃꯥꯎꯟꯠ ꯑꯦꯚꯔꯦꯁ ꯀꯩꯗꯧꯕ ꯉꯝꯕꯁꯦ ꯍꯟꯗꯛꯀꯤꯁꯤꯗ ꯃꯣꯏ ꯃꯔꯤꯅ ꯂꯥꯛꯄꯁꯦ, ꯃꯁꯤ ꯑꯇꯩꯒꯤ ꯚꯥꯔꯠꯀꯤ ꯂꯩ ꯃꯌꯥꯝꯅ ꯂꯥꯛꯄꯁꯨ ꯅꯨꯡꯉꯥꯏ, ꯑꯗꯨ ꯄꯥꯔꯇꯤꯀꯨꯂꯔꯂꯤ ꯑꯩꯈꯣꯏꯒꯤ ꯃꯅꯤꯄꯨꯔ ꯑꯃꯅ ꯂꯩꯔꯤꯕ ꯑꯩꯈꯣꯏꯒꯤ ꯌꯥꯝꯅ ꯄꯤꯛꯈ꯭ꯔꯕ ꯁ꯭ꯇꯦꯠ ꯑꯁꯤꯒꯤ ꯂꯩꯔꯤꯕ ꯅꯨꯄꯤ ꯑꯃꯁꯨꯡ ꯅꯨꯄꯥ ꯃꯆꯥꯒꯤ ꯊꯧꯅꯥ ꯃꯌꯥꯝꯁꯤꯡꯁꯦ ꯈꯜꯂꯨꯕꯗ ꯑꯩꯈꯣꯏꯗ ꯌꯥꯝꯅ ꯅꯨꯡꯉꯥꯏꯕ ꯃꯌꯥꯝ ꯄꯣꯛꯏ꯫ ꯑꯗꯨꯅ ꯃꯈꯣꯏꯒꯤ ꯄꯨꯟꯁꯤ ꯑꯁꯦ ꯃꯇꯝ ꯁꯥꯡꯅ ꯅꯨꯡꯉꯥꯏ ꯌꯥꯏꯐꯅ ꯄꯨꯟꯁꯤ ꯄꯨꯟꯁꯥꯡꯅ ꯄꯥꯟꯕ ꯑꯣꯏꯁꯅꯨ ꯍꯥꯏꯕ ꯏꯁꯣꯔꯒꯤ ꯃꯐꯝꯗ ꯑꯩꯅ ꯋꯥꯐꯝ ꯈꯔꯁꯤꯃꯁꯨ ꯑꯩꯅ ꯊꯝꯖꯔꯤ꯫ ꯑꯥꯏ.ꯑꯥꯔ. ꯃꯈꯥꯗ ꯑꯦꯜꯏꯗꯤ ꯂꯦꯝꯞꯁꯤꯡ ꯇꯥꯛꯌꯦꯜ ꯖꯤꯂꯥ ꯄꯔꯤꯁꯠꯀꯤ ꯃꯅꯨꯡꯗ ꯂꯩꯕ ꯇꯥꯛꯌꯦꯜ ꯑꯃꯁꯨꯡ ꯕꯤꯖꯣꯏ ꯒꯣꯕꯤꯟꯗ ꯒ꯭ꯔꯥꯝ ꯄꯟꯆꯥꯌꯠꯀꯤ ꯕꯦꯅꯤꯐꯤꯁꯔꯤꯁꯤꯡꯗ ꯌꯦꯟꯊꯣꯛꯈ꯭ꯔꯦ ꯍꯥꯏꯔꯤ꯫ ꯍꯧꯖꯤꯛ ꯁꯥꯟꯅꯕꯒꯤ ꯄꯥꯎ ꯂꯧꯕꯤꯔꯁꯤ꯫ ꯑꯦꯟꯁꯤꯁꯤꯒꯤ ꯇꯤꯝꯗ ꯁꯔꯨꯛ ꯌꯥꯗꯨꯅ ꯃꯥꯂꯦꯝꯒꯤ ꯈ꯭ꯋꯥꯏꯗꯒꯤ ꯋꯥꯡꯕ ꯆꯤꯡꯗꯣꯟ ꯃꯥꯎꯟꯠ ꯑꯦꯚꯔꯦꯁ ꯃꯇꯣꯟ ꯂꯣꯝꯕ ꯉꯝꯈ꯭ꯔꯕ ꯐꯥꯏꯔꯦꯟꯕꯝ ꯕꯤꯗ꯭ꯌꯥꯆꯥꯟ ꯑꯃꯗꯤ ꯆꯤꯔꯣꯝ ꯁꯪꯀꯔ ꯃꯥꯎꯟꯇꯦꯅꯤꯌꯔꯤꯡꯒꯤ ꯀꯣꯔꯁ ꯀꯌꯥꯗ ꯊꯣꯏꯗꯣꯛ ꯍꯦꯟꯗꯣꯛꯄ ꯑꯦꯆꯤꯚꯃꯦꯟꯠ ꯀꯌꯥ ꯐꯪꯂꯛꯂꯕ ꯆꯤꯡꯀꯥꯔꯣꯏꯅꯤ꯫ ꯐꯥꯏꯔꯦꯝꯕꯝ ꯕꯤꯗ꯭ꯌꯥꯆꯥꯟ ꯃꯍꯥꯛꯀꯤ ꯑꯄꯣꯛꯄ ꯂꯩꯈꯤꯗ꯭ꯔꯦ꯫ ꯃꯈꯨꯔꯥꯅ ꯌꯣꯛꯇꯨꯅ ꯃꯍꯥꯛꯀꯤ ꯆꯤꯡ ꯀꯥꯕꯒꯤ ꯑꯄꯥꯝꯕꯗ ꯈꯣꯡꯗꯥꯍꯜꯂꯛꯈꯤ ꯍꯥꯏꯅ ꯃꯈꯨꯔꯥ ꯃꯅꯤꯍꯥꯔꯅ ISTV ꯅ꯭ꯌꯨꯁꯀ ꯑꯈꯟꯅꯅ ꯎꯅꯕ ꯑꯃꯗ ꯐꯣꯡꯗꯣꯔꯛꯈ꯭ꯔꯦ꯫ ꯕꯤꯗ꯭ꯌꯥꯆꯥꯟꯁꯦ ꯃꯥ ꯍꯥꯏ ꯁ꯭ꯀꯨꯜ ꯂꯥꯛꯄꯗꯒꯤ ꯃꯥꯒꯤ ꯋꯥꯈꯜꯁꯤꯗ ꯃꯥ ꯑꯩ ꯑꯁꯤꯒꯨꯝꯕ ꯑꯃꯗꯤ ꯑꯣꯏꯒꯦ ꯑꯗꯨꯒꯤ ꯋꯥꯈꯜꯁꯦ ꯃꯥ ꯈꯜꯂꯤ, ꯆꯤꯡꯀꯥꯔꯣꯏ ꯑꯃꯗꯤ꯫ ꯑꯗꯒꯤ ꯂꯣꯏꯅꯅ ꯃꯥꯅꯁꯦ NCC ꯌꯥꯎꯕꯗꯒꯤ ꯃꯥ ꯁꯥꯔ ꯖꯣꯏ, NCCꯁꯦ ꯍꯥꯏ ꯁ꯭ꯀꯨꯜ ꯂꯥꯏꯐꯇꯒꯤ ꯃꯥ NCC ꯌꯥꯎꯏ꯫ ꯑꯗꯨ ꯃꯥ ꯀꯣꯂꯦꯖ ꯀꯥꯈꯤꯕ ꯃꯇꯝꯗ ꯀꯣꯂꯦꯖꯀꯤ NCCꯒꯤ ꯁꯥꯔ ꯖꯣꯏ ꯑꯣꯖꯥꯁꯤꯒ ꯃꯥꯒꯤ ꯑꯣꯖꯥꯁꯤꯒꯤ ꯃꯈꯥꯗ ꯃꯥꯁꯦ, ꯑꯗꯒꯤ ꯑꯣꯖꯥꯁꯤꯒꯤ ꯑꯦꯗꯚꯥꯏꯁ ꯃꯈꯥꯗ ꯃꯥꯁꯦ ꯁꯨꯝ ꯌꯥꯎꯔꯛꯄꯁꯤꯅ ꯃꯥꯁꯦ ꯃꯗꯨꯗꯒꯤꯗꯤ ꯑꯗꯨꯝ ꯃꯥꯒꯤ ꯋꯥꯈꯜꯁꯤ ꯑꯩ ꯑꯁꯤꯒꯨꯝꯕ ꯑꯃ ꯑꯣꯏꯔꯒꯦ ꯍꯥꯏꯕꯒꯤ ꯋꯥꯈꯜꯗ ꯃꯥ ꯄꯣꯛꯇꯅ ꯃꯥ ꯑꯗꯨꯗꯩꯗ ꯃꯥ ꯀꯦꯝꯗ, ꯇ꯭ꯔꯦꯅꯤꯡꯗ ꯑꯗꯒꯤ ꯑꯗꯨꯝ ꯃꯥ ꯆꯠꯈ꯭ꯔꯦ꯫ ꯑꯩꯈꯣꯏꯅꯁꯨ ꯃꯥꯁꯦ, ꯃꯥꯅ ꯑꯄꯥꯝꯕꯁꯤꯁꯨ ꯃꯥꯒꯤ ꯄꯨꯛꯅꯤꯡꯕ ꯊꯨꯡꯂꯁꯅꯨ ꯍꯥꯏꯗꯨꯅ ꯑꯩꯈꯣꯏꯅ ꯃꯥꯁꯦ, ꯃꯥꯅ ꯍꯦꯛ ꯇꯧꯒꯦ ꯍꯥꯏꯕ ꯃꯈꯩ ꯍꯣꯏ ꯇꯧꯖꯔꯣ ꯍꯥꯏꯗꯨꯅ ꯑꯩꯈꯣꯏꯅ ꯍꯥꯞꯄ꯫ ꯑꯃꯔꯣꯝꯗ, ꯆꯤꯔꯣꯝ ꯁꯪꯀꯔ MMTAꯗ 2009ꯗꯒꯤ ꯁꯔꯨꯛ ꯌꯥꯗꯨꯅ ꯃꯥꯎꯟꯇꯦꯅꯤꯌꯔꯤꯡ ꯀꯣꯔꯁ ꯀꯌꯥꯗ ꯁꯔꯨꯛ ꯌꯥꯈꯤ꯫ ꯌꯥꯝꯅ ꯅꯪꯅ ꯍꯧꯔꯛꯈꯤꯕ ꯆꯤꯡꯀꯥꯔꯣꯏ ꯑꯁꯤꯒꯤ ꯑꯄꯣꯛꯄꯤ ꯃꯃꯥ ꯃꯥꯡꯒꯣꯜ ꯉꯥꯟꯕꯤꯅ ꯃꯍꯥꯛꯅ ꯃꯥꯎꯟꯠ ꯑꯦꯚꯔꯦꯁ ꯀꯥꯅꯕꯒꯤꯗꯃꯛ ꯃꯪꯂꯛꯈꯤꯕ ꯃꯪꯂꯥꯟꯁꯤꯡ ꯑꯗꯨ ꯃꯪꯐꯥꯎꯅꯕꯗ ꯑꯄꯦꯟꯕ ꯋꯥꯐꯝ ꯀꯌꯥ ꯐꯣꯡꯗꯣꯔꯛꯂꯤ꯫ ꯑꯦꯚꯔꯦꯁ ꯀꯥꯕꯁꯤ ꯍꯧꯖꯤꯛ ꯑꯩꯈꯣꯏ ꯂꯥꯏꯔꯕ ꯑꯃꯅꯁꯨ ꯑꯦꯚꯔꯦꯁ ꯀꯥꯕ ꯉꯝꯕꯒꯤ ꯊꯧꯅꯥ ꯂꯩ ꯍꯥꯏꯕꯁꯤ ꯑꯩꯅ ꯃꯌꯥꯝꯗ ꯎꯠꯅꯤꯡꯕ꯫ ꯑꯗꯨ ꯃꯥꯅ ꯍꯧꯖꯤꯛ ꯐꯥꯎꯗ ꯆꯪꯉꯤꯕꯁꯤ MMTꯗꯒꯤ, ꯀꯩꯅꯣꯗꯒꯤ, NCC ꯍꯦꯛ ꯃꯥ ꯀꯩꯅꯣ ꯍꯧꯔꯛꯄꯗꯒꯤ ꯃꯥꯅ ꯆꯤꯡ ꯀꯥꯕꯒꯤ ꯂꯝꯕꯦꯟꯗ ꯈꯣꯡ ꯊꯥꯡꯖꯤꯟꯕ ꯍꯧꯔꯛꯄ 2009ꯗꯒꯤ ꯍꯧꯔꯛꯄꯁꯤꯅ ꯉꯁꯤꯐꯥꯎ 2013 ꯐꯥꯎꯗ ꯆꯪꯉꯤꯕꯗ ꯑꯣꯟꯂꯤ 71,000ꯗꯒꯤ ꯍꯦꯟꯅ ꯆꯪꯗ꯭ꯔꯦ꯫ 500ꯗꯒꯤ ꯍꯦꯟꯅ ꯆꯪꯗꯦ꯫ ꯑꯗꯨꯅ ꯃꯌꯥꯝ ꯂꯥꯏꯔꯕ ꯑꯃꯅꯁꯨ ꯃꯥꯎꯟ ꯑꯦꯚꯔꯦꯁ ꯀꯥꯕꯒꯤ ꯑꯁꯥꯁꯤ ꯉꯝꯃꯤ ꯍꯥꯏꯕꯁꯤ ꯑꯩꯅ ꯁꯃꯥꯖꯒꯤ ꯃꯃꯥꯡꯒꯤꯗ, ꯃꯌꯥꯝꯒꯤ ꯃꯃꯥꯡꯗ ꯑꯩꯅ ꯁꯤꯃꯗꯤ ꯐꯣꯡꯗꯣꯛꯆꯅꯤꯡꯉꯤ꯫ DSA Churachandpur ꯑꯃꯗꯤ DSA ꯀꯛꯆꯤꯡꯅ 24ꯔꯛ ꯁꯨꯕ Junior Boys Inter District Football Tournamentꯀꯤ ꯐꯥꯏꯅꯦꯜꯗ ꯂꯝꯕꯥ ꯊꯦꯡꯅꯔꯒꯅꯤ꯫ ꯑꯝꯐꯥꯅ ꯁꯤꯟꯗꯨꯅ ꯈꯨꯃꯟ ꯂꯝꯄꯥꯛ ꯑꯥꯔꯇꯤꯐꯤꯁꯤꯌꯦꯜ ꯇꯔꯐ ꯒ꯭ꯔꯥꯎꯟꯗ ꯆꯠꯊꯔꯤꯕ ꯇꯣꯔꯅꯥꯃꯦꯟꯠ ꯑꯁꯤꯒꯤ ꯉꯁꯤ ꯁꯥꯟꯅꯈꯤꯕ ꯑꯍꯥꯟꯕ ꯁꯦꯃꯤꯐꯥꯏꯅꯦꯜ ꯃꯦꯆꯇ DSA ꯆꯨꯔꯥꯆꯥꯟꯄꯨꯔꯅ ꯏꯝꯐꯥꯜ ꯏꯁ ꯗꯤꯁꯇ꯭ꯔꯤꯛ ꯐꯨꯠꯕꯣꯜ ꯑꯦꯁꯣꯁꯤꯌꯦꯁꯟꯕꯨ ꯒꯣꯜ 2-1ꯗ ꯃꯥꯏꯊꯤꯕ ꯄꯤꯗꯨꯅ ꯐꯥꯏꯅꯦꯜ ꯆꯪꯈꯤꯕꯅꯤ꯫ DSA ꯆꯨꯔꯥꯆꯥꯟꯄꯨꯔꯒꯤ ꯒꯣꯜ ꯑꯅꯤ ꯑꯗꯨ ꯊꯥꯡꯂꯦꯟꯃꯥꯡ ꯑꯃꯗꯤ ꯄꯨꯂꯦꯟꯁꯤꯝꯅ ꯆꯟꯈꯤꯕꯅꯤ꯫ ꯑꯃꯔꯣꯝꯗ ꯏꯝꯐꯥꯜ ꯏꯁꯀꯤ ꯑꯃꯠꯇ ꯉꯥꯏꯔꯕ ꯒꯣꯜ ꯑꯗꯨꯅ MD ꯑꯛꯕꯔꯅ ꯆꯟꯈꯤ꯫ ꯉꯁꯤ ꯁꯥꯟꯅꯈꯤꯕ ꯑꯅꯤꯁꯨꯕ ꯁꯦꯃꯤꯐꯥꯏꯅꯦꯜ ꯃꯦꯆꯇ DSA ꯀꯛꯆꯤꯡꯅ ꯏꯝꯐꯥꯜ ꯋꯦꯁ ꯗꯤꯁꯇ꯭ꯔꯤꯛ ꯐꯨꯠꯕꯣꯜ ꯑꯦꯁꯣꯁꯤꯌꯦꯁꯟꯕꯨ ꯒꯣꯜ 3-0ꯗ ꯃꯥꯏꯊꯤꯕ ꯄꯤꯗꯨꯅ ꯐꯥꯏꯅꯦꯜ ꯆꯪꯈꯤꯕꯅꯤ꯫ DSA ꯀꯛꯆꯤꯡꯒꯤ ꯒꯣꯜ ꯑꯍꯨꯝ ꯑꯗꯨ NK middle, N Chinglen ꯑꯃꯗꯤ Y ꯅꯔꯦꯁꯅ ꯒꯣꯜ ꯑꯃꯃꯝ ꯆꯟꯈꯤ꯫ ꯃꯦꯆ ꯑꯗꯨꯗ ꯏꯝꯐꯥꯜ ꯋꯦꯁ ꯒꯣꯜ ꯑꯃꯠꯇ ꯍꯟꯗꯣꯛꯄ ꯉꯝꯈꯤꯗꯦ꯫ ꯐꯥꯏꯅꯦꯜ ꯃꯦꯆ ꯊꯥ ꯑꯁꯤꯒꯤ 29ꯗ ꯁꯥꯟꯅꯔꯒꯅꯤ꯫ ESU ꯋꯥꯡꯈꯩ ꯑꯃꯗꯤ NYTHC Okram Chuthek ꯑꯅꯤꯅ ꯁ꯭ꯇꯦꯠ ꯂꯦꯚꯦꯜ ꯁꯣꯔꯥꯏꯁꯝ ꯔꯣꯅꯤꯀꯥ ꯃꯦꯃꯣꯔꯤꯌꯦꯜ ꯖꯨꯅꯤꯌꯔ ꯒꯔꯜꯁ ꯐꯨꯠꯕꯣꯜ ꯇꯣꯔꯅꯥꯃꯦꯟꯠꯀꯤ ꯐꯥꯏꯅꯦꯜ ꯃꯦꯆꯇ ꯁꯥꯟꯅꯔꯒꯅꯤ꯫ ꯏꯝꯐꯥꯜ ꯏꯁ ꯗꯤꯁꯇ꯭ꯔꯤꯛ ꯐꯨꯠꯕꯣꯜ ꯑꯦꯁꯣꯁꯤꯌꯦꯁꯟꯅ ꯁꯤꯟꯗꯨꯅ ꯈꯨꯃꯟ ꯂꯝꯄꯥꯛ ꯃꯦꯟ ꯁ꯭ꯇꯦꯗꯤꯌꯝꯗ ꯆꯠꯊꯔꯤꯕ ꯇꯣꯔꯅꯥꯃꯦꯟꯠ ꯑꯁꯤꯒꯤ ꯉꯁꯤ ꯁꯥꯟꯅꯈꯤꯕ ꯑꯍꯥꯟꯕ ꯁꯦꯃꯤꯐꯥꯏꯅꯦꯜ ꯃꯦꯆꯇ ESU ꯋꯥꯡꯈꯩꯅ YWC ꯂꯪꯊꯕꯥꯜꯕꯨ ꯒꯣꯜ 1-0ꯗ ꯃꯥꯏꯊꯤꯕ ꯄꯤꯗꯨꯅ ꯐꯥꯏꯅꯦꯜ ꯆꯪꯕ ꯉꯝꯈꯤꯕꯅꯤ꯫ ESUꯒꯤ ꯑꯃꯠꯇ ꯉꯥꯏꯔꯕ ꯃꯥꯏ ꯄꯥꯛꯄꯒꯤ ꯒꯣꯜ ꯑꯗꯨ ꯂꯥꯛꯂꯝ ꯍꯥꯎꯀꯤꯞꯅ ꯃꯦꯆ ꯑꯗꯨꯒꯤ ꯃꯤꯅꯤꯠ 53 ꯆꯠꯄꯗ ꯆꯟꯈꯤꯕꯅꯤ꯫ ꯑꯃꯔꯣꯝꯗ ꯉꯁꯤꯒꯤ ꯑꯅꯤꯁꯨꯕ ꯁꯦꯃꯤꯐꯥꯏꯅꯦꯜ ꯃꯦꯆꯇ NYTHC Okram ꯆꯨꯊꯦꯛꯅ ꯀ꯭ꯔꯤꯞꯁꯥ ꯅꯥꯎꯔꯦꯝꯊꯣꯡꯕꯨ ꯇ꯭ꯔꯥꯏ ꯕ꯭ꯔꯦꯛꯇ ꯒꯣꯜ 5-4ꯗ ꯃꯥꯏꯊꯤꯕ ꯄꯤꯗꯨꯅ ꯐꯥꯏꯅꯦꯜ ꯆꯪꯈ꯭ꯔꯦ꯫ ꯃꯦꯆ ꯑꯗꯨꯒꯤ ꯅꯣꯔꯃꯦꯜ ꯇꯥꯏꯝꯗ ꯀ꯭ꯔꯤꯞꯁꯥ ꯑꯃꯗꯤ NYTHC goal ꯑꯃꯃꯝ ꯆꯟꯅꯗꯨꯅ ꯗ꯭ꯔꯣ ꯆꯠꯄꯗꯒꯤ ꯃꯦꯆ ꯑꯁꯤꯒꯤ ꯋꯤꯅꯔꯒꯤꯗꯃꯛ ꯇ꯭ꯔꯥꯏ ꯕ꯭ꯔꯦꯛꯅ ꯗꯤꯁꯥꯏꯗ ꯇꯧꯈꯤ꯫ ꯃꯗꯨꯗ ꯀ꯭ꯔꯤꯞꯁꯥꯅ ꯒꯣꯜ ꯑꯍꯨꯝ ꯇꯥꯟꯊꯣꯛꯄ ꯉꯝꯈꯤ, ꯑꯗꯨꯒ NYTHCꯅ ꯒꯣꯜ ꯃꯔꯤ ꯑꯣꯟꯊꯣꯛꯇꯨꯅ ꯋꯤꯅꯔ ꯑꯣꯏꯈꯤꯕꯅꯤ꯫ ꯉꯁꯤ ꯑꯁꯤ ꯚꯤꯇꯤꯂꯤꯒꯣꯒꯤ ꯅꯨꯃꯤꯠꯅꯤ꯫ ꯅꯨꯃꯤꯠ ꯑꯁꯤꯒ ꯃꯔꯤ ꯂꯩꯅꯅ IADVL Manipur state ꯕ꯭ꯔꯥꯟꯆꯅ ꯂꯥꯏꯅꯥ ꯑꯁꯤꯕꯨ ꯃꯤꯌꯥꯝꯗ ꯚꯥꯞ ꯇꯥꯍꯟꯅꯕ ꯀꯦꯝꯄꯦꯟ ꯑꯃ ꯄꯥꯡꯊꯣꯛꯈ꯭ꯔꯦ꯫ ꯑꯉꯧꯕ ꯄꯛꯄ ꯍꯥꯏꯅ ꯈꯪꯅꯕ ꯂꯥꯏꯅꯥ ꯑꯁꯤꯒꯤ ꯃꯇꯥꯡꯗ ꯄꯝꯐ꯭ꯂꯦꯠ ꯀꯌꯥꯁꯨ ꯌꯦꯟꯊꯣꯛꯈꯤ꯫ ꯑꯦꯁꯣꯁꯤꯌꯦꯁꯟꯒꯤ ꯄ꯭ꯔꯁꯤꯗꯦꯟꯠ ꯗꯣꯛꯇꯔ ꯀꯔꯥꯝ ꯂꯣꯀꯦꯟꯗ꯭ꯔꯣꯅ ꯂꯝꯐꯦꯜꯗ ꯂꯩꯕ ꯃꯦꯗꯤꯀꯦꯜ ꯗꯥꯏꯔꯦꯛꯇꯣꯔꯦꯠꯇꯒꯤ ꯂꯝꯊꯥꯗꯨꯅ ꯏꯝꯐꯥꯜꯒꯤ ꯃꯐꯝ 14ꯗ ꯀꯦꯝꯄꯦꯟ ꯄꯥꯡꯊꯣꯛꯈꯤ꯫ ꯊꯧꯔꯝ ꯑꯁꯤꯗ ꯗꯣꯛꯇꯔ Y ꯂꯣꯀꯦꯟꯗ꯭ꯔꯣ, ꯗꯣꯛꯇꯔ ꯔꯟꯖꯤꯇꯥ, ꯗꯣꯛꯇꯔ ꯖꯨꯂꯤ, ꯗꯣꯛꯇꯔ ꯗꯦꯕꯦꯟꯗ꯭ꯔꯣꯒ ꯂꯣꯏꯅꯅ ꯚꯣꯂꯨꯟꯇꯤꯌꯔ 25ꯅ ꯁꯔꯨꯛ ꯌꯥꯈꯤ꯫ 41ꯁꯨꯕ ꯁꯨꯃꯥꯡ ꯂꯤꯂꯥ ꯐꯦꯁꯇꯤꯚꯦꯜꯒꯤ ꯉꯁꯤ 13ꯅꯤ ꯆꯟꯕ ꯅꯨꯃꯤꯠꯇ ꯄꯤꯁꯃꯦꯀꯔ ꯑꯥꯔꯇꯤꯁ ꯑꯦꯁꯣꯁꯤꯌꯦꯁꯟꯒꯤ ꯏꯁꯤꯡ ꯆꯥꯏꯕꯤ ꯎꯠꯈ꯭ꯔꯦ꯫ ꯂꯤꯂꯥ ꯑꯁꯤꯒꯤ ꯑꯏꯕꯅ ꯔꯟꯖꯤꯠ ꯅꯤꯡꯊꯧꯖꯥꯅꯤ, ꯑꯗꯨꯒ ꯂꯝꯖꯤꯡ ꯂꯝꯇꯥꯛꯄꯅ ꯌꯨꯝꯅꯥꯝ ꯔꯥꯖꯦꯟꯗ꯭ꯔꯅꯤ꯫ ꯍꯌꯦꯡ ꯐꯦꯁꯇꯤꯚꯦꯜꯒꯤ ꯑꯔꯣꯏꯕ ꯅꯨꯃꯤꯠ ꯑꯣꯏꯅ ꯏꯝꯐꯥꯜ ꯖꯇ꯭ꯔꯥ ꯃꯟꯗꯜꯒꯤ ꯆꯔꯥꯏꯔꯣꯡꯕ ꯎꯠꯀꯅꯤ ꯍꯥꯏꯔꯤ꯫ ꯉꯁꯤꯒꯤ ꯑꯏꯪ ꯑꯁꯥꯒꯤ ꯄꯥꯎꯗ ICAR ꯂꯝꯐꯦꯜꯄꯥꯠꯇꯒꯤ ꯐꯪꯕ ꯄꯥꯎꯒꯤ ꯃꯇꯨꯡ ꯏꯟꯅ ꯉꯁꯤꯒꯤ ꯈ꯭ꯋꯥꯏꯗꯒꯤ ꯁꯥꯕ ꯗꯤꯒ꯭ꯔꯤ ꯁꯦꯜꯁꯤꯌꯁ 26.2ꯅꯤ, ꯈ꯭ꯋꯥꯏꯗꯒꯤ ꯏꯪꯕ ꯗꯤꯒ꯭ꯔꯤ ꯁꯦꯜꯁꯤꯌꯁ 20.5ꯅꯤ꯫ ꯅꯨꯡꯁꯤꯠꯇ ꯌꯥꯎꯕ ꯏꯁꯤꯡ ꯃꯅꯤꯜꯒꯤ ꯆꯥꯡ ꯑꯌꯨꯛꯇ ꯆꯥꯗ 98, ꯅꯨꯡꯊꯤꯜꯗꯅ ꯆꯥꯗ 77ꯅꯤ꯫ ꯅꯣꯡꯖꯨꯒꯤ ꯆꯥꯡ ꯃꯤꯂꯤꯃꯤꯇꯔ 1ꯅꯤ꯫ ꯑꯔꯣꯏꯕꯗ ꯃꯔꯨꯑꯣꯏꯕ ꯄꯥꯎ ꯑꯃꯨꯛꯀ ꯍꯟꯅ ꯄꯤꯖꯔꯤ꯫ ꯆꯤꯡꯈꯩꯉꯥꯟꯕꯅ ꯑꯦꯁꯤꯌꯥꯒꯤ ꯈ꯭ꯋꯥꯏꯗꯒꯤ ꯅꯧꯔꯤꯕ ꯃꯥꯎꯟꯠ ꯑꯦꯚꯔꯦꯁ ꯖꯣꯏ ꯇꯧꯕ ꯆꯤꯡꯀꯥꯔꯣꯏ ꯑꯣꯏꯈ꯭ꯔꯦ꯫ ꯃꯈꯥ ꯇꯥꯅ ꯃꯅꯤꯄꯨꯔꯤ ꯃꯆꯥ ꯑꯍꯨꯝ ꯑꯃꯁꯨ ꯉꯁꯤ ꯃꯥꯎꯟꯠ ꯑꯦꯚꯔꯦꯁꯀꯤ ꯃꯇꯣꯜꯂꯣꯝꯗ ꯀꯥꯈ꯭ꯔꯦ ꯑꯃꯗꯤ ꯑꯁꯥꯝꯗꯒꯤ ꯗ꯭ꯔꯥꯏꯚꯔ ꯑꯃ ꯍꯥꯠꯈꯤꯕꯒꯤ ꯏꯔꯥꯡ ꯂꯥꯛꯀꯗꯧꯔꯤ꯫ ꯃꯇꯥꯡ ꯑꯁꯤꯗ ISTV Manipuri ꯄꯥꯎ ꯂꯣꯏꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫